ꯊꯥꯏꯅ ꯃꯃꯥꯡꯉꯩ ꯃꯇꯝ ꯑꯃꯗ ꯈꯣꯏꯃꯨ ꯀꯧꯕ ꯌꯥꯝ ꯂꯥꯏꯔꯕ ꯅꯨꯄꯥ ꯑꯃ ꯂꯩꯔꯝꯃꯤ꯫ ꯈꯣꯏꯃꯨ ꯅꯧꯅ ꯅꯨꯄꯤ ꯊꯤꯖꯤꯜꯂꯨꯕꯗꯒꯤ ꯏꯃꯨꯡ ꯑꯁꯤ ꯑꯋꯥꯕꯒꯤ ꯑꯋꯥꯕ ꯉꯥꯛꯇ ꯑꯣꯏꯔꯝꯃꯤ꯫ ꯂꯩꯇꯕꯅ ꯍꯦꯟꯖꯤꯜꯂꯛꯄꯗꯒꯤ ꯈꯣꯏꯃꯨꯒꯤ ꯅꯨꯄꯤ ꯁꯈꯤ ꯅꯨꯃꯤꯠ ꯈꯨꯗꯤꯡꯒꯤ ꯏꯁꯧ ꯂꯥꯡꯏ꯫ ꯁꯈꯤꯒꯤ ꯏꯁꯧ ꯑꯁꯤꯗ ꯈꯣꯏꯃꯨ ꯌꯨꯝꯗ ꯅꯦꯅꯥ ꯇꯥꯅ ꯂꯩꯕ ꯐꯪꯗꯦ꯫ "ꯅꯠꯇꯦ, ꯇꯥ ꯇꯣꯝꯕꯅ ꯈꯟꯕꯤꯔꯤꯕꯁꯤꯕꯨ ꯀꯔꯤꯅꯣꯕ? ꯑꯩ ꯇꯁꯦꯡꯅ ꯌꯨꯝ ꯑꯁꯤꯗ ꯂꯩꯅꯤꯡꯗ꯭ꯔꯦ꯫ ꯏꯄꯥꯝꯗ ꯆꯠꯆꯈ꯭ꯔꯒꯦ꯫ ꯅꯠꯇꯦ, ꯑꯩꯈꯣꯏ ꯑꯁꯨꯝꯅ ꯀꯌꯥꯝ ꯀꯨꯏꯅ ꯁꯥꯡꯅ ꯆꯔꯥ ꯅꯥꯃꯇ ꯆꯥꯔꯒ ꯂꯩꯈꯤꯁꯦ ꯍꯥꯏꯕꯅꯣ? ꯌꯦꯡꯉꯨ, ꯐꯤꯕꯝ ꯑꯁꯦ꯫ ꯑꯩꯒꯤ ꯐꯤꯕꯝ ꯑꯁꯤꯕꯨ ꯅꯪ ꯎꯔꯒ ꯅꯨꯡꯉꯥꯏꯔꯤꯕ꯭ꯔꯣ? ꯆꯥꯗꯕꯅ ꯍꯦꯟꯃꯟꯕꯒꯤ ꯏꯌꯥꯡ ꯑꯁꯦ ꯀꯪꯃꯟꯈ꯭ꯔꯦ꯫ ꯏꯁꯨꯡ ꯏꯃꯥꯟꯅꯕꯤꯁꯤꯡꯅ ꯀꯦꯗꯅ ꯃꯧꯗꯅ ꯅꯨꯡꯉꯥꯏꯅ ꯂꯩꯔꯤ꯫ ꯑꯩꯅ ꯁꯤꯗ ꯐꯅꯦꯛ ꯁꯦꯒꯥꯏꯕ ꯆꯝꯄꯜ ꯅꯥꯝꯃ ꯅꯥꯝꯃꯁꯤꯒ ꯅꯨꯡꯉꯥꯏꯔꯦ꯫ ꯃꯁꯤꯗ ꯇꯥ ꯇꯣꯝꯕꯅ ꯕꯤꯔꯤ ꯑꯃꯒ ꯐꯛ ꯁꯦꯒꯥꯏꯕꯁꯤꯃꯒ ꯍꯤꯞꯇꯨꯅ ꯃꯥꯡꯒꯣꯜ ꯑꯁꯤꯗ ꯂꯩ꯫ ꯅꯣꯡꯉꯥꯟꯕꯗꯒꯤ ꯅꯨꯃꯤꯠ ꯇꯥꯕ ꯐꯥꯎꯕ ꯊꯕꯛ ꯑꯃꯠꯇ ꯍꯦꯛ ꯇꯧꯗꯦ꯫ ꯅꯠꯇꯦ, ꯑꯩꯕꯨ ꯀꯃꯥꯏꯅ ꯍꯤꯡꯉꯨ ꯍꯥꯏꯕꯅꯣ? ꯏꯃꯤꯠꯇ ꯏꯆꯥ ꯑꯃ ꯎꯕꯁꯨ ꯐꯪꯂꯔꯣꯏ꯫" ꯇꯣꯝꯕ ꯁꯣꯔ ꯃꯄꯤ ꯑꯃ ꯍꯣꯟꯗꯣꯛꯂꯒ ꯃꯥꯒꯤ ꯅꯨꯄꯤ ꯁꯈꯤꯗ ꯃꯊꯥ ꯁꯥꯅ ꯌꯦꯡꯂꯛꯏ꯫ ꯑꯗꯨꯒ ꯇꯞꯅ ꯃꯣꯡ ꯍꯥꯗꯅ ꯍꯥꯏꯔꯛꯏ, "ꯑꯩꯁꯨ ꯈꯪꯉꯤꯅꯦ ꯅꯨꯄꯤ, ꯑꯩꯁꯨ ꯑꯁꯨꯝꯅ ꯂꯩꯅꯤꯡꯕ ꯅꯠꯇꯦ꯫ ꯑꯗꯨꯗ ꯑꯩꯁꯦ ꯊꯕꯛ ꯑꯃ ꯆꯠꯀꯦ ꯍꯥꯏꯅ ꯈꯟꯕꯅꯤ꯫ ꯆꯠꯀꯗꯕ ꯊꯕꯛꯇꯣ ꯂꯩꯇ꯭ꯔꯗꯨꯅ ꯇꯧꯔꯤꯕꯅꯤꯅꯦ ꯅꯪꯕꯣ꯫ ꯌꯦꯡꯉꯣꯏ, ꯅꯪꯉꯣꯟꯗ ꯂꯨꯄꯥ 10ꯒ ꯂꯩꯔꯗꯤ ꯄꯤꯔꯛꯎ꯫ ꯑꯩ ꯑꯁ꯭ꯋꯥꯏꯐꯥꯎꯗ ꯊꯣꯛꯎꯒꯦ꯫" ꯁꯈꯤ ꯃꯄꯨꯔꯣꯏꯕꯒꯤ ꯀꯌꯥ ꯊꯧꯁꯥꯗꯅ ꯈꯨꯝꯗꯣꯔꯛꯂꯤꯕ ꯋꯥ ꯑꯗꯨꯗ ꯍꯦꯟꯅ ꯁꯥꯎꯕꯗꯨ ꯍꯦꯟꯒꯠꯂꯛꯏ꯫ ꯑꯗꯨꯕꯨ ꯍꯥꯏꯗꯅ ꯉꯥꯡꯗꯅ ꯀꯥꯟꯅꯔꯔꯣꯏ ꯈꯟꯗꯨꯅ ꯋꯥ ꯃꯈꯥ ꯇꯥꯅ ꯀꯔꯤꯝꯇ ꯍꯥꯏꯗꯕꯤ ꯂꯨꯄꯥ 5 ꯆꯞꯄꯤ ꯑꯗꯨ ꯐꯤꯔꯩꯗꯒꯤ ꯂꯧꯊꯣꯔꯛꯂꯒ ꯃꯄꯨꯔꯣꯏꯕꯗ ꯄꯤ꯫ ꯈꯣꯏꯃꯨ ꯂꯨꯄꯥ 5 ꯆꯞꯄꯤ ꯑꯗꯨꯗ ꯌꯦꯡꯉꯤ ꯃꯨꯟꯅ, ꯈꯣꯟꯖꯦꯜ ꯈꯔ ꯃꯦꯡꯂꯞ ꯇꯧꯅ, "ꯅꯪꯒꯤꯁꯤꯕꯨ 10 ꯁꯨꯗ꯭ꯔꯦ ꯍꯥꯏꯔꯤꯔꯣꯅꯦ? ꯐꯔꯦ ꯐꯔꯦ, ꯂꯩꯕꯨ ꯂꯩꯇ꯭ꯔꯕꯗꯤ ꯂꯩꯔꯤꯕ 5ꯁꯤꯅ ꯌꯥꯅꯕ ꯁꯤꯜꯂꯒꯦ ꯑꯩ꯫ ꯑꯁ꯭ꯋꯥꯏꯐꯥꯎꯇ ꯊꯣꯛꯎꯒꯦ ꯑꯩ꯫ ꯅꯨꯄꯤ, ꯏꯟꯁꯥꯡꯗꯣ ꯀꯩꯅꯣ ꯆꯥꯕ ꯌꯥꯅꯕ ꯍꯦꯛ ꯊꯣꯡꯖꯤꯜꯂꯨ꯫ ꯑꯩꯁꯨ ꯈꯪꯉꯤꯗ, ꯑꯩꯁꯨ ꯁꯦꯟ ꯇꯥꯟꯅꯕ ꯍꯣꯠꯅꯔꯗꯧꯅꯤ꯫" ꯑꯁꯤ ꯍꯥꯏꯔꯝꯂꯒ ꯊꯣꯡꯒꯥꯜꯂꯣꯝꯗ ꯊꯣꯛꯈꯤ꯫ ꯁꯈꯤ ꯇꯁꯦꯡꯅ ꯃꯄꯨꯔꯣꯏꯕꯗ ꯋꯥꯔꯧꯅ ꯊꯣꯛꯈꯤꯕꯗꯨꯕꯨ ꯌꯦꯡꯂꯤ꯫ ꯃꯆꯤꯟ ꯑꯗꯨꯁꯨ ꯂꯦꯞꯇꯦ, ꯆꯕꯦꯡ ꯆꯕꯦꯡ ꯉꯥꯡꯂꯤ꯫ "ꯃꯁꯤꯕꯨ ꯑꯩꯕꯨ ꯀꯃꯥꯏꯅ ꯉꯥꯡꯅꯗꯣꯏꯅꯣ ꯈꯪꯗ꯭ꯔꯦ꯫ ꯃꯃꯤꯡꯃꯛꯅ ꯈꯣꯏꯃꯨ ꯍꯦꯛ ꯀꯧꯁꯤꯜꯂꯤ꯫ ꯈꯣꯏꯃꯨꯗꯧꯅ ꯀꯣꯏꯆꯠ ꯍꯦꯛ ꯆꯠꯂꯤ꯫" ꯑꯁꯤ ꯍꯥꯏꯔꯒ ꯌꯦꯅꯈꯥꯔꯣꯝꯗ ꯂꯥꯛꯏ꯫ ꯗꯥꯔꯤ ꯅꯤꯡꯈꯥꯏꯔꯞ ꯇꯧꯕꯗꯨ ꯌꯦꯡꯂꯒ ꯑꯃꯨꯛ ꯉꯥꯡꯕ ꯍꯧꯔꯛꯏ ꯁꯈꯤꯗꯨ꯫ "ꯅꯠꯇꯦ, ꯌꯨꯝꯁꯦ ꯍꯥꯏꯐꯦꯠꯇꯁꯨ ꯁꯦꯝꯖꯤꯟꯕꯤꯕ ꯌꯥꯕꯅꯤ, ꯑꯗꯨꯁꯨ ꯁꯦꯝꯕꯤꯗꯦ꯫ ꯗꯥꯔꯤꯁꯦ ꯂꯣꯏꯅ ꯍꯦꯛ ꯅꯤꯡꯈꯥꯏꯔꯦꯕ꯫ ꯑꯩꯕꯨ ꯁꯟꯊꯤ ꯉꯔꯥꯡ ꯈꯔ ꯈꯨꯜꯂꯛꯄꯒꯤ ꯂꯩꯕꯁꯤꯒ ꯂꯩꯈꯣꯝ ꯈꯔ ꯄꯦꯛꯂꯨꯔꯒ ꯇꯩꯁꯤꯟꯁꯤꯔꯅꯦ? ꯑꯁ, ꯁꯟꯊꯤ ꯆꯩꯁꯨ ꯁꯥꯗꯣꯏꯅꯦ ꯇꯧꯔꯤꯕꯁꯦ꯫ ꯁꯤꯡꯁꯨ ꯑꯃꯠꯇ ꯍꯦꯛ ꯂꯩꯇꯦ ꯅꯨꯃꯤꯗꯥꯡꯒꯤ ꯆꯥꯛ ꯊꯣꯡꯅꯕ꯫ ꯑꯩ ꯀꯥꯟꯅꯔꯣꯏ, ꯁꯨꯃꯥꯏꯅ ꯁꯨꯝ ꯉꯥꯡꯗꯅ ꯂꯩꯔꯒ꯫" ꯁꯈꯤ ꯃꯈꯣꯏꯒꯤ ꯃꯅꯤꯡꯒꯤ ꯄꯨꯈ꯭ꯔꯤꯔꯣꯝꯗ ꯂꯥꯛꯏ꯫ ꯂꯩꯕꯥꯛ ꯑꯆꯣꯠꯄ ꯂꯩꯈꯣꯝ ꯑꯗꯨ ꯈꯔ ꯄꯦꯛꯏ꯫ ꯀꯥꯏꯔꯤꯕ ꯗꯥꯔꯤ ꯑꯗꯨ ꯋꯥꯏ ꯇꯩꯁꯤꯜꯂꯤ꯫ ꯂꯩꯀꯥꯏꯒꯤ ꯃꯤꯋꯥ ꯉꯥꯡꯅꯕꯗ ꯃꯃꯤꯡ ꯂꯩꯕꯤ ꯏꯕꯦꯇꯣꯝꯕꯤꯗꯨ ꯀ꯭ꯋꯥ ꯑꯃꯒ ꯁꯈꯤꯍꯣꯏꯗ ꯆꯪꯉꯛꯏ꯫ ꯁꯨꯃꯥꯡ ꯃꯇꯣꯟꯗꯒꯤ ꯀꯧ ꯀꯧꯗꯨꯅ ꯑꯀꯣꯏꯕꯗꯨ ꯀꯅꯥ ꯂꯩ ꯌꯦꯡ ꯌꯦꯡꯗꯅ ꯆꯪꯉꯛꯏ꯫ "ꯑꯣ ꯁꯈꯤ, ꯁꯈꯤ, ꯅꯪꯕꯨ ꯇꯥꯗ꯭ꯔꯣ ꯃꯤ? ꯁꯈꯤ ꯏꯕꯦꯝꯃ, ꯅꯪꯕꯨ ꯀꯗꯥꯏꯗ ꯂꯩꯒꯦ? ꯀꯅꯥꯝ ꯂꯩꯇꯕ ꯖꯥꯠꯂꯅꯦ? ꯈꯨꯝꯗꯦꯅꯦ꯫ ꯁꯈꯤ!" "ꯑꯣ, ꯀꯅꯥꯅꯣ? ꯌꯦꯅꯈꯥꯔꯣꯝꯗ ꯂꯩꯌꯦ꯫ ꯁꯣꯝꯗ ꯑꯣꯏꯅ ꯂꯥꯛꯑꯣ꯫" ꯏꯕꯦꯇꯣꯝꯕꯤꯗꯨ ꯅꯣꯛꯃꯤ ꯅꯣꯛꯃꯤ ꯍꯥꯏꯔꯛꯏ꯫ "ꯁꯈꯤ, ꯅꯪꯅ ꯃꯔꯣꯟ ꯑꯃꯅ ꯁꯥꯟꯅꯥꯟꯖꯔꯤꯕ꯫ ꯅꯠꯇꯦ, ꯅꯪꯕꯨ ꯆꯥꯛꯀ ꯊꯣꯡꯂꯕꯣ? ꯈꯣꯏꯃꯨꯗꯤ ꯎꯗꯦ꯫ ꯃꯥꯅ ꯀꯔꯣꯝꯗ ꯑꯃꯨꯛ ꯄꯥꯏꯈ꯭ꯔꯒꯦ?" "ꯊꯣꯡꯗ꯭ꯔꯤꯗ, ꯊꯣꯡꯕꯒ ꯁꯪꯗ꯭ꯔꯤ꯫ ꯃꯥꯁꯨ ꯆꯠꯈ꯭ꯔꯦ, ꯅꯣꯡꯉꯥꯜꯂꯕꯅꯤꯅ꯫" "ꯍꯩꯃꯥ, ꯑꯁꯨꯛ ꯊꯦꯡꯂ ꯐꯥꯎꯕ ꯆꯥꯛ ꯊꯣꯡꯗ꯭ꯔꯤꯕ? ꯁꯈꯤ ꯏꯕꯦꯝꯃ, ꯁꯦ ꯁꯦ, ꯑꯩꯅ ꯍꯥꯏꯕ ꯋꯥꯁꯦ ꯅꯪ ꯌꯥꯎꯀꯣ꯫ ꯅꯄꯨꯟꯁꯤꯗꯣ ꯅꯨꯡꯉꯥꯏꯅ ꯂꯩꯒꯦ ꯍꯥꯏꯔꯕꯗꯤ ꯑꯩꯅ ꯍꯥꯏꯕ ꯉꯥꯡꯕ ꯈꯔ ꯇꯥꯎꯅꯦ ꯅꯪꯕꯣ꯫" "ꯅꯠꯇꯦ, ꯅꯪꯕꯨ ꯁꯔꯨ ꯉꯥꯛꯇ ꯉꯥꯏꯔꯦ꯫" ꯁꯈꯤ ꯋꯥꯏ ꯇꯩꯕꯗꯨ ꯂꯦꯞꯄꯒ ꯏꯕꯦꯇꯣꯝꯕꯤꯗ ꯑꯣꯟꯁꯤꯜꯂꯛꯇꯨꯅ ꯍꯥꯏꯔꯛꯏ꯫ "ꯀꯩꯅꯣ ꯏꯆꯦ, ꯀꯩ ꯊꯕꯛꯄꯨ ꯂꯩꯒꯦ?" "ꯑꯇꯩ ꯅꯠꯇꯦ, ꯑꯩꯅ ꯍꯦꯛ ꯍꯦꯛ ꯏꯅꯥꯛ ꯀꯩꯔꯥꯛ ꯈꯨꯟꯕ ꯈꯨꯔꯥ ꯁꯅꯥꯍꯟ ꯍꯣꯏꯗ ꯆꯠꯇꯨꯅ ꯃꯈꯣꯏꯒꯤ ꯊꯕꯛ ꯏꯪꯈꯥꯡ ꯇꯧꯕꯅꯤ꯫ ꯅꯪꯁꯨ ꯍꯌꯦꯡꯗꯒꯤ ꯆꯠꯁꯦ, ꯅꯈꯨꯠꯇ ꯄꯩꯁꯥ ꯈꯔ ꯊꯣꯛꯆꯅꯕ꯫ ꯅꯪꯅ ꯄꯩꯁꯥ ꯊꯣꯛꯂꯕꯗꯤ ꯈꯣꯏꯃꯨꯒꯁꯨ ꯍꯔꯥꯎ ꯍꯔꯥꯎ ꯂꯩꯃꯤꯟꯅꯕ ꯌꯥꯔꯦꯗꯅ꯫" ꯁꯈꯤ ꯍꯔꯥꯎꯅ, "ꯑꯦ, ꯑꯗꯨꯗꯤ ꯌꯥꯝ ꯐꯩ꯫ ꯑꯩ ꯍꯌꯦꯡ ꯂꯥꯛꯀꯦ, ꯆꯠꯁꯤ ꯏꯆꯦ꯫" ꯏꯕꯦꯇꯣꯝꯕꯤꯅ ꯅꯣꯛꯐꯦꯠ ꯇꯧꯔꯒ ꯈꯜꯂꯤ, "ꯃꯁꯤ ꯃꯉꯥꯏ ꯀꯩꯅꯣ꯫ ꯍꯌꯦꯡꯗꯤ ꯑꯩꯁꯨ ꯄꯩꯁꯥ ꯈꯔ ꯍꯦꯟꯅ ꯐꯪꯕ ꯇꯥꯕꯅꯤ꯫ ꯁꯈꯤꯗꯤ ꯀꯩꯁꯨ ꯈꯪꯂꯣꯏ꯫ ꯑꯩꯅ ꯃꯥꯒꯤ ꯄꯤꯔꯛꯄ ꯄꯩꯁꯥꯗꯣ ꯑꯩꯅ ꯈꯔ ꯈꯔ ꯂꯣꯟꯅ ꯂꯧꯕ ꯇꯥꯕꯅꯤ꯫ ꯐꯔꯦ, ꯐꯔꯦ, ꯑꯗꯨꯗꯤ ꯁꯈꯤ, ꯑꯩꯁꯨ ꯆꯠꯂꯒꯦ꯫ ꯍꯌꯦꯡ ꯑꯌꯨꯛ ꯉꯟꯇꯥ ꯍꯦꯛ ꯆꯠꯁꯤ꯫ ꯃꯣꯏꯅꯁꯨ ꯀꯨꯏꯔꯕꯅꯤ ꯏꯇꯣꯝꯇ ꯂꯥꯛꯄꯁꯦ ꯂꯥꯛꯀꯅꯨ, ꯃꯤ ꯀꯅꯥꯅꯣ ꯑꯃ ꯄꯨꯔꯒ ꯂꯥꯛꯑꯣꯅ ꯍꯥꯏꯔꯛꯏꯕꯁꯦ꯫ ꯅꯪ ꯂꯩꯔꯕꯅꯤꯅ ꯍꯧꯖꯤꯛꯇꯤ ꯑꯩꯁꯨ ꯏꯇꯣꯝ ꯆꯠꯄ ꯇꯜꯂꯔꯣꯏ꯫ ꯃꯣꯏꯅꯁꯨ ꯍꯔꯥꯎꯖꯔꯅꯤ" ꯍꯥꯏꯔꯤꯕ꯫ ꯁꯈꯤ ꯍꯔꯥꯎꯅ ꯃꯥꯏꯊꯣꯡ ꯃꯀꯥ ꯂꯥꯝꯅ ꯍꯥꯏꯔꯛꯏ, "ꯍꯣꯏ ꯏꯆꯦ꯫" ꯏꯕꯦꯇꯣꯝꯕꯤꯅ ꯍꯦꯛ ꯆꯠꯈꯤꯕꯒ ꯁꯈꯤ ꯆꯥꯛ ꯊꯣꯡꯒꯠꯅꯕ ꯆꯥꯛꯈꯨꯝꯗ ꯆꯪꯂꯛꯏ꯫ ꯉꯥꯏꯍꯥꯛꯀꯤ ꯃꯇꯨꯡ ꯈꯣꯏꯃꯨ ꯌꯨꯝꯗ ꯍꯟꯖꯤꯜꯂꯛꯏ꯫ ꯈꯣꯏꯃꯨꯗꯨ ꯃꯥꯒꯤ ꯅꯨꯄꯤꯒꯤ ꯃꯁꯛ ꯎꯕꯗ ꯉꯁꯤꯗꯤ ꯏꯉꯛ ꯉꯛꯏ꯫ ꯅꯣꯡꯃꯇ ꯃꯥꯏꯊꯣꯡ ꯃꯀꯥ ꯂꯥꯝꯕ ꯃꯣꯃꯣꯟ ꯅꯣꯛꯄ ꯑꯁꯤ ꯎꯒꯦ ꯐꯪꯈꯤꯗ꯭ꯔꯕꯅꯤ꯫ "ꯁꯈꯤ, ꯀꯔꯤꯅꯣ ꯅꯪꯕꯨ ꯉꯁꯥꯏꯗꯤ ꯁꯧ ꯁꯧ ꯂꯥꯡꯗꯅ ꯂꯩꯍꯧꯕꯗꯥꯏꯅꯦ? ꯑꯗꯨꯒ ꯍꯧꯖꯤꯛꯅ ꯃꯣꯃꯣꯟ ꯃꯣꯃꯣꯟ ꯅꯣꯛꯇꯅ꯫ ꯑꯩꯕꯨ ꯃꯪꯂꯅꯦ? ꯅꯠꯇꯦ, ꯑꯩꯒꯤ ꯅꯨꯄꯤ ꯁꯈꯤꯗꯨꯕꯨ ꯑꯣꯟꯅꯔꯕ ꯖꯥꯠꯂꯥ ꯍꯥꯏꯔꯤꯕ? ꯅꯣꯡꯃꯇ ꯅꯪꯅ ꯅꯣꯛꯄꯁꯦ ꯎꯒꯦ ꯐꯪꯈꯤꯗ꯭ꯔꯕꯅꯤ ꯆꯍꯤ ꯀꯌꯥ ꯑꯃ꯫ ꯅꯠꯇꯦ, ꯀꯩꯗꯧꯔꯒꯦ ꯅꯪꯕꯨ? ꯄꯩꯁꯥꯒ ꯈꯨꯜꯂꯛꯄ꯭ꯔꯣ ꯍꯥꯏꯕ? ꯍꯩ ꯍꯩ, ꯃꯤꯒꯤ ꯄꯩꯁꯥ ꯈꯨꯜꯂꯦꯅ ꯍꯔꯥꯎꯗꯅ ꯇꯧꯅꯨꯀꯣ, ꯐꯠꯇꯕꯅꯤ꯫ ꯃꯄꯨ ꯊꯤꯔꯒ ꯄꯤꯊꯣꯛꯈꯤꯁꯤ꯫" ꯁꯈꯤ ꯉꯁꯥꯏꯗꯒꯤ ꯃꯄꯨꯔꯣꯏꯕꯅ ꯍꯥꯏꯔꯤꯕꯗꯨ ꯇꯥꯗꯨꯅ ꯂꯩꯕꯅꯤ꯫ ꯁꯈꯤꯗꯨ ꯈꯣꯏꯃꯨꯗ ꯌꯦꯡꯂꯒ ꯍꯥꯏꯔꯛꯏ, "ꯑꯣꯅꯦ, ꯅꯪꯅꯅꯦ ꯌꯥꯝꯅ ꯊꯕꯛ ꯁꯨꯅꯤꯡꯗꯕꯗꯣ, ꯁꯦꯟ ꯇꯥꯅꯤꯡꯗꯕꯗꯣ, ꯑꯗꯨ ꯏꯁꯣꯔꯅ ꯎꯕꯤꯗꯅ ꯑꯩ ꯍꯌꯦꯡꯗꯒꯤꯗꯤ ꯃꯤꯒꯤ ꯃꯌꯨꯝꯗ ꯆꯠꯇꯨꯅ ꯊꯕꯛ ꯁꯨꯕ ꯃꯤꯅꯥꯏ ꯑꯣꯏꯕ ꯆꯠꯄ ꯇꯥꯔꯦꯗꯅ꯫ ꯈꯨꯠꯇ ꯄꯩꯁꯥꯁꯨ ꯄꯥꯏꯔꯅꯤ, ꯇꯥ ꯈꯣꯏꯃꯨꯒꯤ ꯏꯟꯁꯥꯡ ꯑꯍꯥꯎ ꯑꯍꯥꯎꯕꯁꯨ ꯊꯣꯡꯂꯅꯤ, ꯆꯦꯡꯁꯨ ꯇꯥꯜꯂꯔꯣꯏ꯫ ꯑꯩꯈꯣꯏ ꯆꯔꯥ ꯍꯦꯜꯂꯔꯣꯏꯗꯕꯅꯤ꯫" "ꯏꯁ, ꯑꯗꯨꯗꯤ ꯑꯣꯟꯊꯣꯛꯅ ꯐꯈ꯭ꯔꯦꯗ꯫ ꯅꯨꯄꯤ, ꯀꯥꯟꯅꯗꯦ꯫ ꯑꯦꯟꯁꯥꯡ ꯑꯍꯥꯎꯕ ꯆꯥꯁꯤ ꯉꯁꯤꯗꯤ꯫ ꯑꯩ ꯉꯥ ꯐꯥꯔꯨꯒꯦ ꯄꯨꯈ꯭ꯔꯤꯗꯒꯤ꯫" "ꯑꯣ, ꯊꯥꯎ ꯂꯩꯅꯕ ꯁꯦꯜꯒ ꯂꯩꯇꯦ, ꯐꯥꯔꯨꯅꯨ꯫" ꯑꯁꯤ ꯍꯥꯏꯔꯒ ꯋꯥꯔꯧꯅ ꯌꯦꯡꯂꯛꯏ꯫ ꯁꯈꯤꯒꯤ ꯄꯨꯛꯅꯤꯡꯗ ꯑꯁꯨꯝꯅ ꯈꯜꯂꯤ, "ꯑꯩꯅ ꯃꯤꯒꯤ ꯃꯌꯨꯝꯗ ꯃꯤꯅꯥꯏ ꯑꯣꯏꯕ ꯆꯠꯀꯅꯤ ꯍꯥꯏꯔꯒ ꯃꯥꯅ ꯉꯥ ꯊꯣꯡꯕ ꯆꯥꯁꯤꯒ ꯍꯥꯏꯔꯤ꯫ ꯑꯩꯅ ꯃꯤꯒꯤ ꯃꯌꯨꯝꯗ ꯃꯤꯅꯥꯏ ꯑꯣꯏꯕ ꯆꯠꯀꯅꯤ ꯍꯥꯏꯔꯒ ꯃꯥꯅ ꯉꯥ ꯊꯣꯡꯕ ꯆꯥꯁꯤꯒ ꯍꯥꯏꯔꯤ꯫ ꯑꯩꯅ ꯃꯤꯒꯤꯗ ꯃꯤꯅꯥꯏ ꯑꯣꯏꯅ ꯊꯕꯛ ꯁꯨꯕ ꯆꯠꯀꯅꯤ ꯍꯥꯏꯕꯒꯤ ꯅꯨꯡꯉꯥꯏꯇꯕ ꯁꯛꯐꯝꯁꯨ ꯀꯔꯤꯁꯨ ꯎꯠꯇꯦ꯫ ꯃꯥꯒꯤꯁꯦ ꯑꯩꯅ ꯁꯦꯟ ꯇꯥꯜꯂꯒ ꯃꯥꯅ ꯅꯨꯡꯉꯥꯏꯅ ꯐꯝꯖꯥ ꯆꯥꯒꯦꯁꯤꯅꯤ꯫ ꯃꯤ ꯈ꯭ꯋꯥꯏꯒꯤꯗꯤ ꯃꯥꯒꯤ ꯃꯥꯒꯤ ꯅꯨꯄꯤꯕꯨ ꯂꯨꯅ ꯇꯧꯗꯨꯅ ꯊꯝꯕꯤ꯫ ꯑꯩꯈꯣꯏꯒꯤꯅ꯫ ꯑꯁꯤ ꯈꯜꯂꯒ ꯇꯥꯔꯛꯂꯤꯕ ꯃꯄꯤ ꯑꯗꯨ ꯐꯤꯖꯤ ꯑꯗꯨꯅ ꯐꯠ ꯈꯣꯏꯃꯨ ꯎꯗ꯭ꯔꯤꯉꯩꯗ ꯇꯩꯊꯣꯛꯏ꯫ ꯈꯣꯏꯃꯨꯗꯤ ꯑꯁꯤꯒꯨꯝꯕ ꯁꯈꯤꯅ ꯈꯜꯂꯤꯕ ꯋꯥꯈꯜ ꯑꯁꯤꯗꯤ ꯈꯟꯕꯗꯤ ꯂꯥꯏꯔꯗꯅ ꯃꯆꯤꯟꯅ ꯐꯥꯎꯕ ꯄꯜꯂꯛꯇꯦ꯫ ꯃꯥꯅ ꯍꯧꯖꯤꯛ ꯈꯜꯂꯤꯕꯁꯤ ꯃꯈꯣꯏꯒꯤ ꯏꯃꯨꯡꯁꯤ ꯍꯧꯖꯤꯛꯇꯤ ꯁꯈꯤꯅ ꯄꯩꯁꯥ ꯊꯣꯛꯂꯕꯗꯤ ꯆꯔꯥ ꯐꯥꯎꯕꯗꯤ ꯍꯦꯜꯂꯔꯣꯏ ꯑꯁꯤꯈꯛꯅꯤ ꯈꯜꯂꯤꯕ꯫ ꯃꯊꯪꯒꯤ ꯅꯨꯃꯤꯠꯅꯤ꯫ ꯁꯈꯤ ꯏꯕꯦꯇꯣꯝꯕꯤꯒ ꯂꯣꯏꯅꯅ ꯁꯅꯥꯍꯜ ꯍꯣꯏꯒꯤ ꯃꯌꯨꯝꯗ ꯊꯕꯛ ꯁꯨꯕ ꯂꯥꯛꯂꯝꯃꯤ꯫ ꯁꯅꯥꯍꯜꯒꯤ ꯂꯣꯏꯅꯕꯤ ꯅꯨꯄꯤ ꯄꯤꯁꯛꯅ ꯁꯈꯤ ꯎꯕꯗ ꯍꯔꯥꯎꯅ ꯍꯥꯏꯔꯛꯏ, "ꯁꯈꯤ, ꯅꯪꯁꯨ ꯉꯁꯤꯗꯒꯤ ꯌꯥꯎꯔꯗꯣꯏꯔꯣ? ꯐꯔꯦꯗ, ꯅꯪꯅ ꯂꯥꯛꯄꯁꯦ꯫ ꯑꯩꯁꯨ ꯉꯍꯥꯟꯅ ꯏꯕꯦꯇꯣꯝꯕꯤꯗ ꯍꯥꯏꯔꯤꯕꯅꯤ, ꯃꯤ ꯑꯃꯠꯇꯒ ꯊꯤꯔꯒ ꯅꯈꯣꯏ ꯑꯅꯤ ꯂꯥꯛꯃꯤꯟꯅꯧꯅ꯫ ꯀꯩꯁꯨ ꯀꯨꯏꯅ ꯊꯕꯛ ꯇꯧꯒꯗꯕ ꯅꯠꯇꯦꯗ꯫ ꯑꯩꯒꯤꯗꯤ ꯏꯔꯣꯜꯁꯨ ꯂꯩꯖꯗꯦ꯫ ꯑꯩꯈꯣꯏꯗꯤ ꯑꯍꯟꯒ ꯑꯣꯏꯁꯤꯜꯂꯛꯑꯦ꯫ ꯌꯦꯡꯉꯣꯏ, ꯅꯣꯏ ꯈꯨꯔꯥ ꯁꯅꯥꯍꯜ ꯑꯁꯦ ꯃꯥꯅ ꯎ ꯈꯔ ꯈꯔ ꯂꯂꯣꯟꯕ, ꯀꯔꯕꯥꯔ ꯈꯔ ꯇꯧꯔꯝꯕꯒꯤ ꯏꯃꯨꯡ ꯑꯁꯦ ꯈꯔ ꯅꯨꯡꯉꯥꯏꯔꯤꯕꯅꯤ꯫ ꯑꯗꯣ ꯁꯈꯤ, ꯅꯨꯡꯇꯤꯒꯤ ꯅꯪꯒꯤ ꯄꯤꯐꯝ ꯊꯣꯛꯄ ꯄꯩꯁꯥꯁꯦ ꯄꯤꯅꯤ꯫ ꯑꯩꯈꯣꯏꯒꯤ ꯏꯃꯨꯡ ꯑꯃꯗꯤ ꯂꯩꯔꯤꯕ ꯄꯣꯠ ꯆꯩꯁꯤꯡ, ꯐꯤꯔꯣꯟꯗꯒꯤ ꯀꯣꯜ-ꯂꯤꯛꯇꯒꯤ ꯅꯈꯣꯏꯅ ꯂꯣꯏꯅ ꯂꯣꯏꯁꯤꯜꯂꯝꯒꯗꯕꯅꯤꯀꯣ꯫" ꯁꯈꯤꯅ, "ꯍꯣꯏ ꯏꯟꯗꯣꯟ꯫" ꯏꯕꯦꯇꯣꯝꯕꯤ ꯊꯕꯛꯁꯤꯡ ꯑꯗꯨ ꯉꯁꯤꯗꯤ ꯁꯈꯤ ꯌꯥꯎꯔꯕꯅꯤꯅ ꯊꯕꯛ ꯑꯃꯠꯇ ꯇꯧꯔꯝꯗꯦ꯫ ꯄꯤꯁꯛꯅ ꯂꯥꯛꯄ ꯍꯦꯛ ꯎꯔꯒꯅ ꯌꯥꯎꯁꯤꯟꯅꯩ꯫ ꯁꯈꯤ ꯃꯥꯒꯤ ꯇꯧꯐꯝ ꯊꯣꯛꯄ ꯊꯕꯛꯁꯤꯡ ꯑꯗꯨ ꯇꯧꯗꯨꯅ ꯂꯩꯔꯤ꯫ ꯅꯨꯃꯤꯗꯥꯡꯋꯥꯏꯔꯝ ꯑꯣꯏꯁꯤꯜꯂꯛꯂꯤ꯫ ꯏꯕꯦꯇꯣꯝꯕꯤ ꯅꯣꯛꯃꯤ ꯅꯣꯛꯃꯤ ꯁꯈꯤꯗ ꯇꯨꯃꯤꯟꯅ ꯀꯅꯥ ꯇꯥꯍꯟꯗ ꯍꯥꯏꯔꯛꯏ, "ꯁꯈꯤ, ꯍꯟꯅꯕ ꯇꯧꯁꯤ꯫ ꯑꯩꯅꯦ ꯄꯩꯁꯥ ꯂꯧꯔꯨꯒꯦ ꯉꯁꯤꯒꯤ꯫ ꯅꯪ ꯂꯩꯔꯝꯃꯣ꯫ ꯑꯁꯤꯒꯤ ꯃꯣꯏꯒꯤ ꯐꯤ ꯐꯧꯔꯤꯁꯦ ꯂꯧꯁꯤꯟꯕꯤꯔꯝꯃꯣ꯫ ꯑꯩ ꯀꯨꯏꯔꯛꯑꯣꯏꯌꯦ꯫" "ꯍꯣꯏ ꯏꯆꯦ꯫" ꯏꯕꯦꯇꯣꯝꯕꯤ ꯍꯦꯛ ꯆꯠꯈꯤꯕꯒ ꯁꯈꯤ ꯃꯣꯃꯣꯟ ꯅꯣꯛꯅ, "ꯀꯌꯥꯕꯨ ꯄꯨꯔꯛꯇꯣꯏꯕ? ꯑꯋꯥꯡꯒꯤ ꯇꯥꯗꯒꯤ ꯗꯨꯀꯥꯟꯒꯤ ꯄꯩꯁꯥ 55 ꯑꯃ ꯁꯤꯡꯈ꯭ꯔꯕ, ꯑꯗꯨꯒ ꯆꯦꯡ ꯋꯥꯟꯕꯒꯤ 25 ꯑꯃ, ꯍꯦꯟꯖꯥꯡ ꯅꯥꯄꯤ ꯍꯥꯟꯅ ꯁꯣꯠꯆꯤꯜꯂꯨꯕꯒꯤ ꯂꯨꯄꯥ 45꯫ ꯅꯧꯅ ꯂꯩꯁꯤꯟꯗꯕꯁꯨ ꯌꯥꯔꯣꯏ ꯆꯦꯡꯁꯨ꯫ ꯑꯗꯨꯗꯤ ꯄꯨꯂꯞꯅ 55, 25, 45, 125 ꯇꯥꯔꯦ꯫ 125ꯁꯦ ꯉꯁꯤ ꯂꯣꯏ ꯂꯣꯏꯁꯤꯟꯈ꯭ꯔꯅꯤ꯫ ꯑꯗꯣ ꯑꯩꯅ ꯉꯥꯔꯤ ꯊꯨꯝ ꯁꯣꯠꯂꯨꯕꯒꯤ ꯄꯩꯁꯥꯁꯨ ꯁꯤꯡꯗ꯭ꯔꯤꯀꯣ꯫ 25ꯅꯤ ꯁꯤꯡꯗꯣꯏꯁꯤꯁꯨ꯫ ꯏꯆꯦ ꯏꯕꯦꯇꯣꯝꯕꯤꯒꯤꯁꯤꯕꯨ ꯀꯌꯥꯕꯨ ꯄꯤꯔꯛꯀꯅꯤ ꯍꯥꯏꯔꯤꯖꯥꯠꯅꯣ? ꯑꯩꯗꯤ ꯃꯊꯥ ꯑꯗꯨꯝ ꯁꯥꯖꯤꯜꯂꯛꯑꯦꯗ꯫ ꯁꯈꯤ ꯊꯕꯛꯁꯤꯡꯗꯨ ꯂꯣꯏꯁꯤꯜꯂꯝꯂꯒ ꯁꯨꯃꯥꯡꯂꯣꯝꯗ ꯊꯣꯛꯂꯛꯏ꯫ ꯏꯕꯦꯇꯣꯝꯕꯤ ꯉꯥꯏꯗꯨꯅ ꯂꯩꯔꯝꯃꯤ꯫ "ꯂꯥꯛꯑꯣ, ꯆꯠꯂꯁꯦ꯫" ꯁꯈꯤ ꯅꯣꯛꯐꯦꯠꯇꯃꯛ ꯇꯧꯔꯛꯏ꯫ ꯃꯥ ꯃꯊꯥ ꯁꯥꯔꯦ ꯇꯁꯦꯡꯅ꯫ ꯂꯝꯕꯤ ꯈꯔ ꯆꯠꯄ ꯍꯧꯕꯒ ꯏꯕꯦꯇꯣꯝꯕꯤꯅ, "ꯁꯦ, ꯅꯪꯒꯤ ꯉꯁꯤꯒꯤ ꯄꯩꯁꯥꯅꯤ꯫" ꯁꯈꯤ ꯇꯟꯗꯦ ꯃꯥꯟꯗꯦ ꯇꯧꯔꯒ, "ꯀꯌꯥꯅꯣ ꯏꯆꯦ?" "ꯑꯣ, 150ꯅꯦ꯫" ꯁꯈꯤ ꯄꯩꯁꯥ ꯑꯗꯨꯗ ꯃꯨꯟꯅ ꯌꯦꯡꯉꯤ꯫ ꯑꯁꯨꯝꯅ ꯂꯥꯛꯄꯅ ꯗꯨꯀꯥꯟ ꯌꯧꯁꯤꯜꯂꯛꯂꯝꯃꯤ꯫ ꯁꯈꯤꯅ ꯏꯕꯦꯇꯣꯝꯕꯤꯗ ꯑꯣꯟꯁꯤꯜꯂꯛꯂꯒ ꯍꯥꯏꯔꯛꯏ, "ꯏꯆꯦ, ꯌꯨꯝꯗ ꯆꯠꯄꯤꯔꯝꯃꯨ꯫ ꯑꯩ ꯗꯨꯀꯥꯟꯁꯤꯗ ꯑꯝꯇ ꯆꯪꯂꯨꯈꯤꯒꯦ꯫" "ꯍꯣꯏ, ꯍꯣꯏ꯫" ꯏꯕꯦꯇꯣꯝꯕꯤ ꯅꯣꯛꯐꯦꯠ ꯇꯧꯅ ꯈꯔ ꯆꯠꯄ ꯍꯧꯕꯒ, "ꯅꯨꯡꯉꯥꯏꯔꯦ, ꯃꯁꯤ ꯃꯉꯥꯏ꯫ ꯃꯥꯒꯤ 50ꯃꯗꯤ ꯑꯩꯅ ꯂꯧꯔꯦ꯫ ꯑꯩꯅ 250 ꯐꯪꯉꯦ꯫ ꯀꯥꯟꯅꯗꯦ꯫ ꯉꯥ ꯑꯗꯨꯝ ꯆꯥꯊꯣꯛꯀꯦ ꯉꯁꯤꯗꯤ꯫" ꯁꯈꯤ ꯃꯤꯒꯤ ꯇꯣꯜꯂꯤꯕ ꯄꯩꯁꯥ ꯃꯌꯥꯝ ꯑꯗꯨ ꯁꯤꯡꯗꯣꯛꯈꯤꯕ ꯃꯇꯝꯗ ꯃꯈꯨꯠꯇ ꯄꯩꯁꯥ ꯑꯃꯠꯇ ꯄꯥꯏꯗ꯭ꯔꯦ꯫ ꯆꯦꯡ ꯈꯖꯤꯛꯇꯤ ꯋꯥꯟꯖꯔꯛꯏ꯫ ꯈꯣꯏꯃꯨ ꯃꯥꯡꯒꯣꯟꯗ ꯐꯝꯂꯒ ꯎꯈꯣꯡꯗ ꯉꯥꯊꯗꯨꯅ ꯃꯣꯟꯗ꯭ꯔꯪ ꯁꯥꯟꯅꯔꯤ꯫ "ꯑꯩꯈꯣꯏ ꯅꯨꯄꯤꯗꯨꯕꯨ ꯍꯜꯂꯛꯇ꯭ꯔꯤꯕ ꯖꯥꯠꯂꯥ? ꯉꯁꯤꯗꯤ ꯑꯩꯁꯦ ꯋꯥꯈꯜ ꯏꯅꯨꯡꯗ ꯅꯨꯡꯉꯥꯏꯖꯩꯗ꯫ ꯍꯣꯔꯦꯟꯗꯤ ꯑꯦꯟꯁꯥꯡ ꯑꯍꯥꯎꯕ ꯆꯥꯕ ꯌꯥꯔꯅꯤ꯫ ꯃꯥꯅ ꯄꯩꯁꯥ ꯈꯔ ꯄꯨꯔꯛꯑꯅꯤ꯫ ꯑꯩꯁꯦ ꯐꯤꯔꯣꯟ ꯑꯍꯟꯕ ꯂꯩꯕ ꯌꯥꯔꯦ꯫ ꯁꯦꯟꯗꯟꯁꯤꯃꯒ ꯁꯤꯟꯗꯣꯛꯀꯦ꯫ ꯑꯗꯩ ꯌꯨꯝ ꯃꯊꯛ ꯍꯣꯔꯤꯕꯁꯤꯁꯨ ꯃꯦꯟꯁꯤꯟꯒꯦ, ꯏ ꯂꯩꯔꯨꯔꯒ꯫ ꯑꯗꯨꯒ ꯁꯜꯂ ꯏꯔꯣꯏꯔ ꯑꯃꯁꯨ ꯂꯩꯒꯦ꯫" ꯁꯈꯤ ꯊꯣꯡꯒꯥꯜꯂꯣꯝꯗꯒꯤ ꯊꯋꯥꯏ ꯏꯅꯨꯡ ꯅꯨꯡꯉꯥꯏꯇ ꯆꯪꯂꯛꯏ꯫ ꯈꯣꯏꯃꯨ ꯃꯥꯒꯤ ꯅꯨꯄꯤ ꯁꯈꯤ ꯂꯥꯛꯄ ꯎꯕꯗ ꯅꯣꯛꯐꯦꯠ ꯇꯧꯅ ꯀꯧꯔꯛꯏ꯫ "ꯏꯍꯦ, ꯅꯪ ꯂꯥꯛꯑꯕꯣ? ꯂꯥꯎꯅꯦ, ꯑꯩ ꯋꯥ ꯍꯪꯒꯦꯅꯦ꯫" "ꯑꯣ, ꯋꯥꯒ ꯑꯝꯇ ꯍꯪꯕꯤꯔꯅꯨ꯫ ꯋꯥꯕꯅ ꯂꯣꯏꯔꯦ ꯑꯩ꯫ ꯉꯁꯥꯏ ꯑꯌꯨꯛꯇꯒꯤꯅꯤ ꯆꯠꯂꯨꯔꯤꯕꯁꯦ꯫ ꯇꯥ ꯈꯣꯏꯃꯨꯅ ꯌꯨꯝ ꯑꯁꯤꯗ ꯌꯥꯝꯕ ꯌꯥꯝꯗꯕ ꯁꯦꯟ ꯈꯔ ꯄꯨꯁꯤꯟꯕꯤꯔꯛꯂꯕꯗꯤ ꯑꯩꯁꯦ ꯁꯨꯃꯥꯏꯅꯗꯤ ꯃꯤꯒꯤ ꯃꯌꯨꯝꯗ ꯆꯠꯇꯨꯅ ꯊꯕꯛ ꯀꯩꯁꯨ ꯁꯨꯔꯝꯂꯣꯏ꯫" "ꯍꯣꯏꯗ, ꯍꯣꯏꯗ, ꯑꯩꯁꯨ ꯅꯣꯡꯃꯗꯤ ꯆꯠꯇꯣꯏꯅꯤ ꯊꯕꯛ ꯁꯣꯏꯗꯅ꯫ ꯃꯇꯝ ꯈꯔꯗꯤ ꯁꯨꯝ ꯁꯨꯃꯥꯏꯅ ꯂꯩꯕꯒꯤ ꯋꯥꯅꯤ꯫" "ꯀꯔꯝꯕ ꯃꯇꯝꯗ ꯆꯠꯇꯣꯏꯅꯣ? ꯍꯌꯦꯡ ꯑꯩꯅ ꯁꯤꯈ꯭ꯔꯕ ꯃꯇꯝꯗ ꯆꯠꯀꯦ ꯍꯥꯏꯔꯤꯕ꯭ꯔꯣ?" "ꯌꯥꯔꯦꯁꯦ, ꯇꯣꯛꯑꯣ꯫ ꯅꯪꯕꯨ ꯄꯩꯁꯥ ꯀꯌꯥꯝ ꯄꯨꯔꯛꯀꯦ?" ꯁꯈꯤ ꯇꯞꯅ, "ꯁꯦ, ꯆꯦꯡꯅꯤ꯫ ꯇꯥ ꯈꯣꯏꯃꯨꯅ ꯉꯁꯤꯗꯤ ꯆꯥꯛ ꯊꯣꯡꯕꯤꯔꯣ꯫" "ꯉꯥꯏꯈꯣꯅꯦ ꯅꯪꯕꯨ, ꯄꯩꯁꯥꯗꯤ?" ꯁꯈꯤ ꯍꯟꯗꯛꯃꯨꯛꯇꯤ ꯈꯣꯟ ꯈꯔ ꯀꯜꯂꯞ ꯇꯧꯅ ꯍꯥꯏꯔꯛꯏ꯫ "ꯑꯣ, ꯅꯍꯥꯟꯈꯩ ꯆꯥꯁꯤꯜꯂꯨꯕ ꯃꯌꯥꯝ ꯑꯗꯣ, ꯁꯣꯠꯂꯨꯕ ꯃꯌꯥꯝꯗꯣ ꯂꯣꯏ ꯁꯤꯡꯗꯣꯛꯈ꯭ꯔꯦ꯫ ꯁꯤꯀꯤ ꯑꯃ ꯐꯥꯎꯕ ꯍꯦꯛ ꯂꯦꯝꯃꯛꯇ꯭ꯔꯦ꯫ ꯆꯦꯡꯁꯦ ꯋꯥꯠꯂꯛꯏꯁꯤꯃꯨꯛ ꯂꯥꯏꯕꯛ ꯐꯕ ꯂꯩꯇ꯭ꯔꯕꯅꯤ꯫ ꯏꯅꯦ ꯊꯔꯣꯒꯤ ꯄꯩꯁꯥꯁꯨ ꯁꯤꯡꯒꯗꯣꯏꯅꯤ꯫ ꯏꯅꯥꯗ ꯁꯅꯥ ꯃꯆꯥ ꯑꯃ ꯌꯥꯟꯖꯔꯝꯕꯗꯨꯁꯨ ꯀꯥꯏꯊꯣꯛꯈ꯭ꯔꯦ꯫ ꯁꯅꯥꯁꯨ ꯁꯥꯅꯤꯡꯉꯤ꯫ ꯏꯃꯨꯡꯒꯤ ꯂꯩꯇ ꯂꯥꯏꯔꯅ ꯀꯔꯣꯝꯗ? ꯐꯤꯖꯣꯜ ꯑꯃꯠꯇꯁꯨ ꯂꯩꯅꯤꯡꯉꯤ꯫ ꯁꯦꯟꯗꯟꯁꯤꯁꯨ ꯑꯝꯇ ꯁꯤꯟꯗꯣꯛꯅꯤꯡꯉꯤ꯫ ꯆꯦꯡ, ꯍꯋꯥꯏ, ꯊꯨꯝ, ꯉꯥꯔꯤ, ꯃꯣꯔꯣꯛ, ꯑꯦꯟꯁꯥꯡ ꯂꯩꯗꯕ ꯌꯥꯗꯦ꯫ ꯃꯤꯒꯤ ꯁꯦꯜꯁꯨ ꯄꯨꯁꯤꯜꯂꯨꯕ ꯀꯧꯕꯅꯤꯅ ꯁꯤꯡꯗꯕ ꯌꯥꯔꯛꯂꯣꯏ꯫ ꯅꯣꯡꯃꯗ ꯂꯨꯄꯥ 150ꯈꯛ ꯐꯪꯕꯁꯤꯅ ꯀꯔꯤꯅꯣ ꯇꯧꯒꯗꯣꯏꯁꯦ ꯑꯩꯅ? ꯃꯁꯤꯗ ꯇꯥ ꯈꯣꯏꯃꯨꯅ ꯅꯨꯄꯤꯅ ꯁꯨꯔꯒ ꯆꯥꯅꯤ ꯈꯜꯂꯤꯕ ꯀꯣꯛꯇꯨꯕꯨ ꯀꯔꯤꯅꯣ? ꯑꯩ ꯉꯝꯗ꯭ꯔꯦ, ꯇꯁꯦꯡꯅ ꯋꯥꯔꯦ꯫ ꯏꯄꯥꯝꯗ ꯆꯠꯆꯈ꯭ꯔꯒꯦ꯫" ꯈꯣꯏꯃꯨꯁꯨ ꯅꯨꯡꯇꯤꯒꯤ ꯃꯥꯒꯤ ꯅꯨꯄꯤꯒꯤ ꯏꯁꯧ ꯇꯥꯔꯕꯁꯨ ꯁꯨꯡꯁꯥꯎ ꯁꯥꯎꯔꯝꯗꯕꯅꯤ꯫ ꯉꯁꯤꯗꯤ ꯀꯔꯤꯕꯨ ꯈꯜꯂꯨꯔꯕꯅꯣ ꯁꯥꯎꯒꯠꯂꯛꯏ꯫ ꯐꯝꯂꯝꯕꯗꯒꯤ ꯐꯨꯛ ꯍꯧꯒꯠꯂꯛꯂꯒ ꯁꯝꯕꯟꯗꯒꯤ ꯋꯥꯁꯥ ꯑꯁꯥꯡꯕ ꯑꯃ ꯁꯠꯂꯒ ꯐꯨꯒꯗꯧꯒꯤ ꯇꯧꯔꯛꯏ꯫ ꯁꯈꯤꯁꯨ ꯍꯟꯗꯦ, ꯁꯥꯎꯅꯤꯡꯕꯅ ꯃꯆꯤꯟ ꯑꯗꯨ ꯆꯕꯦꯡ ꯆꯕꯦꯡ ꯉꯥꯡꯂꯛꯏ꯫ "ꯑꯁꯦꯡꯕ ꯑꯆꯨꯝꯕ ꯍꯥꯏꯔꯨꯕꯒꯤ ꯇꯥ ꯈꯣꯏꯃꯨꯒꯤꯁꯦ ꯑꯩꯕꯨ ꯐꯨꯒꯦ ꯁꯤꯅꯤꯅꯦ꯫ ꯂꯥꯎ ꯂꯥꯎ, ꯑꯩꯕꯨ ꯐꯨꯔꯨ ꯂꯥꯛꯑꯣ꯫ ꯇꯥ ꯈꯣꯏꯃꯨꯗꯤ ꯅꯨꯄꯤꯗ ꯑꯀꯟ ꯑꯊꯧ ꯁꯥꯕꯗꯤ ꯌꯥꯝ ꯀꯜꯂꯤꯕ ꯑꯣꯏꯔꯦ꯫ ꯂꯥꯎꯅꯦ, ꯑꯩꯕꯨ ꯐꯨꯔꯒ ꯇꯥ ꯈꯣꯏꯃꯨ ꯒ꯭ꯌꯥꯟ ꯇꯥꯔꯛꯀꯅꯤ ꯍꯥꯏꯔꯕꯗꯤ ꯑꯩꯕꯨ ꯐꯨꯔꯨ ꯂꯥꯛꯑꯣ꯫ ꯀꯔꯤꯗ ꯀꯩꯗ ꯏꯃꯨꯡ ꯅꯨꯡꯉꯥꯏꯅꯕ ꯋꯥꯈꯟꯗꯤ ꯈꯟꯗꯦ꯫ ꯑꯗꯨꯒ ꯁꯤꯗ ꯅꯨꯄꯤ ꯐꯨꯅꯤ ꯀꯥꯏꯅ ꯃꯈꯨꯠꯇ ꯆꯩ ꯄꯥꯏꯔꯤ꯫ ꯂꯥꯛꯑꯣ!" ꯈꯣꯏꯃꯨꯁꯨ ꯁꯈꯤꯒꯤ ꯃꯅꯥꯛꯇ ꯆꯪꯁꯤꯟꯗꯨꯅ ꯍꯦꯛ ꯐꯨꯔꯨꯕꯁꯨ ꯉꯝꯗꯦ꯫ ꯁꯥꯎꯅ ꯃꯃꯤꯠꯇꯨ ꯐꯩꯅ ꯌꯦꯡꯂꯛꯂꯒ ꯍꯥꯏꯔꯛꯏ, "ꯅꯪꯒꯤꯁꯦ ꯋꯥꯔꯦ ꯍꯥꯏꯕ ꯅꯠꯇ꯭ꯔꯣ?" ꯁꯈꯤꯁꯨ ꯍꯟꯗꯦ, ꯃꯆꯤꯟꯗꯨ ꯑꯗꯨꯃꯛ ꯈꯨꯝꯂꯛꯏ꯫ "ꯍꯣꯏ, ꯋꯥꯔꯦ꯫ ꯏꯃꯨꯡꯒꯤꯕꯨ ꯍꯣꯠꯅꯒꯗ꯭ꯔꯥ? ꯑꯩ ꯏꯁꯥ ꯐꯥꯎꯕ ꯍꯤꯡꯒꯗꯧꯕ ꯇꯟꯁꯤꯜꯂꯛꯑꯦ꯫ ꯋꯥꯔꯦ꯫ ꯏꯇꯦꯡ ꯄꯥꯡꯕꯤꯅꯕ ꯀꯅꯥꯁꯨ ꯂꯩꯇ꯭ꯔꯦ꯫" "ꯐꯔꯦ ꯑꯗꯨꯗꯤ, ꯅꯪ ꯅꯇꯣꯝꯇꯅ ꯊꯕꯛꯁꯤꯡ ꯑꯁꯤ ꯇꯧꯕꯗ ꯋꯥꯔꯦ ꯍꯥꯏꯔꯕꯅꯤꯅ, ꯑꯩ ꯅꯪꯒꯤ ꯅꯇꯦꯡ ꯄꯥꯡꯅꯅꯕ ꯃꯤ ꯊꯤꯕ ꯆꯠꯂꯦ꯫" ꯑꯁꯤ ꯍꯥꯏꯔꯝꯂꯒ ꯈꯣꯏꯃꯨꯗꯨ ꯁꯥꯎꯅ ꯆꯠꯈꯤ꯫ ꯁꯈꯤ ꯅꯣꯡꯃꯇ ꯈꯣꯏꯃꯨꯅ ꯑꯁꯤꯒꯨꯝꯕ ꯃꯑꯣꯡ ꯎꯠꯂꯛꯇ꯭ꯔꯤ꯫ ꯉꯁꯤ ꯈꯣꯏꯃꯨꯒꯤ ꯃꯇꯧ ꯑꯁꯤꯗ ꯁꯈꯤꯗꯤ ꯇꯁꯦꯡꯅ ꯄꯦꯟꯗ꯭ꯔꯦ꯫ ꯍꯥꯟꯅꯒꯤ ꯍꯥꯟꯅ ꯌꯨꯝꯗ ꯍꯟꯖꯤꯜꯂꯛꯀꯗꯣꯏꯗ ꯅꯤꯡꯂꯗꯨꯅ ꯅꯨꯃꯤꯗꯥꯡꯒꯤ ꯆꯥꯛꯇꯨ ꯊꯣꯡꯒꯠꯂꯦ꯫ ꯈꯣꯏꯃꯨꯅ ꯊꯦꯡꯂ ꯐꯥꯎꯕ ꯌꯨꯝꯗ ꯍꯜꯂꯛꯇꯕ ꯑꯁꯤꯗ ꯁꯈꯤ ꯈꯔꯗꯤ ꯄꯥꯈꯠꯄ ꯐꯥꯎꯖꯩ꯫ ꯑꯗꯨꯕꯨ ꯊꯕꯛ ꯋꯥꯅ ꯁꯨꯔꯨꯕꯒꯤ ꯋꯥꯃꯟꯗꯅ ꯃꯥꯒꯤ ꯁꯔꯨꯛ ꯆꯥꯛꯇꯨ ꯆꯥꯊꯣꯛꯂꯒ ꯇꯨꯝꯕ ꯆꯪꯂꯛꯏ꯫ ꯐꯃꯨꯡꯗ ꯍꯦꯛ ꯍꯤꯞꯊꯕꯒ ꯈꯜꯂꯛꯏ, "ꯇꯥ ꯈꯣꯏꯃꯨꯒꯤꯁꯦ ꯀꯔꯥꯏꯗ ꯆꯠꯂꯤꯕꯖꯥꯠꯅꯣ? ꯅꯍꯥꯟꯈꯩ ꯐꯅ ꯁꯥꯎꯅꯤꯡꯕ ꯑꯣꯏꯔꯕꯁꯨ ꯑꯁꯨꯝꯅ ꯊꯦꯡꯅꯗꯤ ꯍꯟꯖꯤꯜꯂꯛꯇꯕꯅꯤ꯫ ꯃꯥꯒꯤꯁꯦ ꯀꯗꯥꯏꯗ ꯀꯅꯥꯒꯤꯗ ꯆꯪꯗꯨꯅ ꯂꯩꯔꯤꯕꯖꯥꯠꯅꯣ? ꯑꯁ, ꯉꯥꯡꯅꯕ ꯑꯣꯟꯊꯣꯛꯅ ꯋꯥꯗꯧꯔꯤꯗ꯫" ꯑꯁꯤ ꯍꯥꯏꯔꯒ ꯇꯨꯝꯕ ꯌꯥꯗ꯭ꯔꯗꯨꯅ ꯐꯨꯛ ꯍꯧꯒꯠꯇꯨꯅ ꯄꯨꯗꯣꯟ ꯃꯩ ꯃꯨꯁꯤ ꯃꯨꯁꯤ ꯉꯥꯜꯂꯤꯕꯗꯨ ꯇꯥꯞ ꯄꯥꯏꯗꯨꯅ ꯃꯃꯥꯡ ꯊꯣꯡꯗꯨ ꯍꯥꯡꯗꯣꯔꯛꯏ꯫ ꯃꯄꯥꯟꯗ ꯈꯖꯤꯛ ꯀꯅꯥ ꯂꯩ ꯍꯥꯏꯅ ꯌꯦꯡꯂꯛꯏ꯫ ꯀꯅꯥꯁꯨ ꯂꯩꯕ ꯎꯗ꯭ꯔꯕꯗ ꯁꯈꯤꯗꯨ ꯊꯣꯡꯒꯥꯜꯂꯣꯝꯗ ꯊꯣꯔꯛꯏ꯫ ꯊꯣꯡꯒꯥꯟꯗꯁꯨ ꯀꯅꯥꯁꯨ ꯂꯩꯇ꯭ꯔꯦ꯫ ꯁꯈꯤ ꯃꯊꯥ ꯁꯥꯅ ꯊꯣꯡꯒꯥꯟꯗ ꯐꯝꯗꯨꯅ ꯂꯩꯔꯤ꯫ ꯇꯥꯂꯛꯇꯨꯗ ꯃꯈꯣꯏ ꯊꯣꯡꯒꯥꯜꯂꯣꯝꯗ ꯅꯨꯄꯤ ꯑꯃꯒ ꯅꯨꯄꯥ ꯑꯃꯒ ꯆꯪꯂꯛꯂꯝꯃꯤ꯫ ꯁꯈꯤ ꯃꯁꯤ ꯎꯕꯗ ꯐꯝꯂꯝꯕꯗꯒꯤ ꯐꯨꯛ ꯍꯧꯒꯠꯇꯨꯅ ꯂꯥꯛꯂꯤꯕ ꯑꯗꯨꯗ ꯃꯨꯟꯅ ꯀꯅꯥꯅꯣ ꯍꯥꯏꯅ ꯌꯦꯡꯉꯤ꯫ ꯈꯔ ꯂꯥꯞꯇ ꯈꯣꯟꯖꯦꯜ ꯇꯥꯔꯤꯕꯗꯨ ꯀꯅꯥꯒꯤ ꯈꯣꯟꯖꯦꯜꯅꯣ ꯍꯥꯏꯅ ꯃꯨꯟꯅ ꯇꯥꯁꯤꯜꯂꯤ꯫ ꯈꯣꯟꯖꯦꯜ ꯑꯗꯨ ꯇꯥꯕꯗ ꯁꯈꯤ ꯂꯋꯥꯏ ꯂꯨꯇꯣꯟ ꯁꯥꯈ꯭ꯔꯦ꯫ ꯄꯥꯏꯔꯝꯂꯤꯕ ꯄꯨꯗꯣꯟ ꯑꯗꯨꯁꯨ ꯃꯈꯥꯗ ꯇꯥꯈ꯭ꯔꯦ꯫ ꯁꯈꯤ ꯃꯄꯤ ꯏꯔꯥ ꯆꯦꯟꯗꯨꯅ ꯂꯦꯞꯄꯤ꯫ ꯈꯣꯏꯃꯨ ꯅꯣꯛꯃꯤ ꯅꯣꯛꯃꯤ, "ꯌꯨꯝ ꯌꯧꯔꯦ꯫ ꯍꯣꯔꯦꯟ ꯅꯆꯦꯅ ꯉꯥꯡꯕꯗ ꯅꯪ ꯈꯨꯝꯕ ꯌꯥꯗꯦ꯫ ꯈꯨꯝꯃꯁꯨ ꯅꯪ ꯃꯇꯥꯡ ꯆꯥꯅ ꯈꯨꯝꯃꯨ꯫ ꯁꯥꯎꯕ ꯌꯥꯗꯦ꯫ ꯅꯆꯦꯁꯦ ꯌꯥꯝ ꯉꯥꯡꯒꯟꯕꯅꯤ꯫ ꯋꯥꯁꯨ ꯌꯥꯝ ꯋꯥꯖꯔꯕꯅꯤ꯫ ꯏꯃꯨꯡꯒꯤ ꯊꯕꯛ ꯏꯪꯈꯥꯡ ꯃꯌꯥꯝ ꯑꯁꯦ ꯃꯥ ꯃꯇꯣꯝꯗ ꯇꯧꯕꯗ ꯋꯥꯔꯤꯌꯦ꯫ ꯅꯪꯅ ꯃꯇꯦꯡ ꯈꯔ ꯈꯔ ꯄꯥꯡꯕꯤꯌꯨ꯫" ꯊꯔꯣ ꯏꯪꯅ ꯈꯣꯟꯖꯦꯜ ꯑꯗꯨ ꯍꯥꯏꯔꯛꯏ꯫ "ꯍꯣꯏꯅꯦ, ꯏꯆꯦꯅ ꯁꯥꯎꯗꯅ ꯀꯌꯥꯝ ꯀꯨꯏꯅ ꯁꯥꯎꯅꯤ? ꯊꯔꯣꯅꯤ ꯑꯩꯁꯦ, ꯑꯆꯝꯕ ꯅꯨꯄꯤ ꯊꯔꯣ ꯅꯠꯇꯦ꯫ ꯃꯤ ꯄꯨꯝꯅꯃꯛꯄꯨ ꯁꯨꯝꯍꯠꯄ ꯉꯝꯕꯤ ꯊꯔꯣꯅꯤ꯫" ꯁꯈꯤ ꯃꯥꯒꯤ ꯅꯨꯄꯥꯒ ꯅꯨꯄꯤꯒ ꯆꯪꯈꯤꯕꯗꯨ ꯌꯦꯡꯅ ꯌꯦꯡꯅ, "ꯑꯣ, ꯊꯔꯣ ꯍꯥꯏꯕꯤ, ꯃꯍꯥ ꯇꯧꯉꯝꯕꯤ ꯃꯧꯍꯜꯂꯛꯄꯤ, ꯇꯧꯉꯝꯕꯤ ꯍꯣꯇꯦꯜ ꯐꯝꯃꯤꯁꯦ ꯑꯣꯏꯔꯦ꯫ ꯏꯁ, ꯅꯍꯥꯟꯈꯩ ꯇꯥ ꯈꯣꯏꯃꯨꯅ ꯑꯩꯉꯣꯟꯗꯒꯤ ꯄꯩꯁꯥ ꯂꯧ ꯂꯧꯗꯨꯅ ꯆꯠꯂꯤꯕꯁꯤꯗꯤ ꯃꯁꯤꯒꯤ ꯃꯍꯥ ꯇꯧꯉꯝꯕꯤ, ꯊꯔꯣ ꯍꯥꯏꯕꯤ, ꯆꯠꯅꯗꯕꯤ ꯃꯧꯍꯜꯂꯛꯄꯤꯁꯤꯒꯤ ꯃꯅꯥꯛꯇ ꯑꯣꯏꯔꯦꯀꯣ꯫ ꯑꯩꯗꯤ ꯉꯍꯥꯟꯈꯩ ꯈꯪꯕꯨ ꯈꯪꯉꯨꯗꯦ꯫ ꯃꯥꯅ ꯉꯁꯥꯏ ꯑꯩꯒꯤ ꯏꯇꯦꯡ ꯄꯥꯡꯅꯕ ꯃꯤ ꯄꯨꯔꯛꯀꯅꯤ ꯀꯥꯏꯅ ꯆꯠꯈ꯭ꯔꯤꯕꯗꯨꯗꯤ ꯃꯁꯤꯒꯤ ꯃꯍꯥ ꯇꯧꯉꯝꯕꯤꯁꯦ ꯂꯧꯕ ꯆꯠꯄ ꯑꯣꯏꯔꯦꯀꯣ꯫ ꯃꯥ ꯂꯩꯕꯒꯤꯗꯃꯛꯇ ꯑꯣꯏꯔꯦꯀꯣ ꯅꯣꯡꯃꯇ ꯈꯨꯠꯅ ꯐꯨꯗ꯭ꯔꯤꯕ, ꯃꯤꯠꯅ ꯀꯟꯅ ꯌꯦꯡꯗ꯭ꯔꯤꯕ ꯑꯩꯉꯣꯟꯗ ꯃꯥꯅ ꯉꯁꯤ ꯐꯨꯒꯦ ꯐꯥꯎꯕ ꯇꯧꯕ, ꯃꯤꯠꯅꯁꯨ ꯀꯟꯅ ꯌꯦꯡꯂꯛꯄ꯫ ꯐꯩ ꯐꯩ, ꯊꯔꯣ ꯍꯥꯏꯕꯤ ꯅꯪ ꯁꯈꯤ ꯑꯩꯒꯤ ꯏꯇꯤꯛ ꯏꯒꯨꯟ ꯈꯪꯍꯟꯒꯦ꯫" ꯑꯁꯤ ꯍꯥꯏꯔꯒ ꯒꯝꯒ ꯃꯈꯣꯡ ꯑꯗꯨ ꯊꯥꯡꯗꯨꯅ ꯂꯥꯛꯏ꯫ ꯏꯃꯨꯡꯗ ꯈꯣꯏꯃꯨꯒ ꯊꯔꯣꯒ ꯅꯣꯛꯇꯨꯅ ꯂꯩꯕꯗꯨ ꯍꯦꯛ ꯊꯦꯡꯅꯔꯨꯔꯦ꯫ ꯁꯈꯤ ꯁꯥꯎꯅꯤꯡꯅ ꯊꯣꯡ ꯑꯗꯨ ꯐꯠ ꯍꯥꯡꯗꯨꯅ ꯆꯪꯂꯛꯏ꯫ ꯁꯈꯤ ꯎꯕꯗ ꯈꯣꯏꯃꯨꯗꯤ ꯀꯤꯕꯣꯏ ꯈꯪꯕꯣꯏ ꯌꯦꯡꯂꯛꯏ꯫ ꯊꯔꯣꯗꯤ ꯅꯣꯛꯐꯦꯠ ꯇꯧꯔꯒ ꯁꯈꯤꯒꯤ ꯃꯅꯥꯛꯇ ꯆꯪꯁꯤꯟꯗꯨꯅ ꯃꯈꯣꯡ ꯁꯣꯛꯂꯒ ꯈꯨꯔꯨꯝꯃꯤ꯫ "ꯏꯆꯦ, ꯅꯅꯥꯎꯕꯨ ꯂꯧꯁꯤꯟꯕꯤꯌꯨꯀꯣ꯫ ꯑꯩꯗꯤ ꯏꯆꯦꯒꯤ ꯃꯇꯦꯡ ꯄꯥꯡꯂꯒꯦ ꯈꯟꯅ ꯂꯥꯛꯂꯕꯅꯤ꯫ ꯇꯥ ꯈꯣꯏꯃꯨꯅꯁꯨ ꯏꯆꯦꯁꯦ ꯌꯥꯝ ꯋꯥꯔꯦꯅ ꯍꯥꯏꯕ꯫ ꯑꯗ ꯑꯩꯁꯦ ꯏꯆꯦ ꯋꯥꯍꯟꯅꯤꯡꯗꯕꯒꯤ ꯏꯆꯦꯒꯤ ꯊꯕꯛ ꯑꯌꯥꯝꯕ ꯑꯩꯅ ꯂꯣꯏꯅ ꯇꯧꯔꯒꯦꯅ ꯏꯁꯥꯅ ꯌꯥꯅ ꯍꯦꯛꯇ ꯂꯥꯛꯑꯕꯅꯤ꯫ ꯇꯥ ꯈꯣꯏꯃꯨꯒꯤ ꯃꯇꯨꯡ ꯏꯟꯅꯔꯛꯂꯕꯅꯤ, ꯃꯥꯅ ꯆꯠꯁꯦ ꯍꯥꯏꯕꯗꯨꯗ꯫" ꯁꯈꯤ ꯀꯣꯆꯤ ꯀꯣꯠꯂꯒ ꯍꯥꯏꯔꯛꯏ ꯁꯥꯎꯅꯤꯡꯅ, "ꯊꯔꯣ, ꯅꯪꯒꯤ ꯃꯤꯡꯗꯨꯕꯨ ꯊꯔꯣ ꯍꯥꯏꯕ ꯅꯠꯇ꯭ꯔꯣ? ꯐꯔꯦ ꯐꯔꯦ, ꯅꯪ ꯂꯥꯛꯑꯕꯅꯤꯅ꯫ ꯑꯩꯒꯤ ꯏꯇꯦꯡ ꯄꯥꯡꯅꯤꯅ ꯂꯥꯛꯑꯕꯅꯤꯅ ꯂꯥꯛꯑꯣ꯫ ꯑꯩ ꯊꯕꯛ ꯆꯠꯂꯨꯕꯒꯤ ꯏꯁꯥꯁꯦ ꯌꯥꯝ ꯋꯥꯔꯦ꯫ ꯍꯛꯆꯥꯡꯁꯦ ꯍꯥꯏꯐꯦꯠꯇ ꯅꯝꯃꯨ ꯂꯥꯛꯑꯣ꯫" ꯊꯔꯣ ꯁꯈꯤꯗ ꯁꯨꯛꯂꯒ ꯌꯦꯡꯂꯛꯏ, ꯈꯣꯏꯃꯨꯗꯁꯨ ꯌꯦꯡꯉꯤ, ꯃꯆꯤꯟꯗ ꯄꯉꯥꯡ ꯉꯥꯡꯖꯕꯒꯤ ꯋꯥꯅꯤ꯫ ꯇꯁꯦꯡꯅ ꯊꯔꯣ ꯊꯕꯛ ꯏꯪꯈꯥꯡ ꯇꯧꯕꯁꯤ ꯀꯌꯥ ꯍꯩꯅꯗꯦ꯫ ꯃꯔꯝ ꯑꯁꯤꯅꯁꯨ ꯑꯌꯥꯝꯕ ꯃꯐꯝꯗ ꯍꯜꯂꯛꯇꯨꯅ ꯂꯩꯔꯒ ꯄꯥꯟ ꯗꯨꯀꯥꯟ ꯐꯝꯗꯨꯅ ꯂꯩꯔꯤꯕꯅꯤ꯫ ꯆꯠꯅꯗ꯭ꯔꯦ ꯈꯪꯂꯕ ꯃꯧ ꯍꯜꯂꯛꯄꯤꯅꯤ ꯈꯪꯅ ꯈꯪꯅ ꯃꯥꯒꯤ ꯅꯨꯄꯥꯅ ꯄꯥꯝꯖꯔꯦ ꯈꯟꯅ ꯏꯃꯨꯡꯒꯤ ꯌꯨꯝꯕꯨꯔꯦꯝꯕꯤ ꯑꯃ ꯏꯆꯥꯎ ꯆꯥꯎꯅ ꯂꯩꯔꯤꯕꯁꯤ ꯈꯟꯗꯈꯩ ꯅꯨꯄꯤ ꯑꯇꯣꯝꯕꯤ ꯄꯨꯗꯨꯅ ꯂꯥꯛꯏꯕꯁꯤꯅꯤ꯫ ꯃꯁꯥꯃꯛꯁꯨ ꯁꯨꯅꯤꯡꯗꯕꯅ ꯏꯃꯨꯡ ꯑꯁꯤ ꯋꯥꯔꯤꯕꯅꯤ ꯈꯪꯂꯤꯕꯅꯤ꯫ ꯂꯩꯔꯤꯕ ꯌꯨꯝꯕꯨꯔꯦꯝꯕꯤ ꯑꯁꯤ ꯐꯥꯎꯕ ꯃꯕꯨꯛ ꯊꯟꯅ ꯆꯔꯥ ꯑꯅꯤ ꯁꯨꯅ ꯄꯤꯖꯕ ꯉꯝꯗ꯭ꯔꯤꯕ ꯑꯁꯤꯒꯤ ꯃꯊꯛꯇ ꯅꯨꯄꯤ ꯑꯇꯣꯝꯕꯤ ꯑꯃꯁꯨ ꯑꯃꯨꯛ ꯄꯨꯁꯤꯜꯂꯛꯂꯦ꯫ ꯁꯈꯤ ꯀꯥ ꯍꯦꯟꯅ ꯁꯥꯎꯅꯤꯡꯕ ꯅꯨꯡꯉꯥꯏꯇꯕ ꯂꯩꯔꯕꯁꯨ ꯋꯥ ꯉꯥꯡꯗ꯭ꯔꯦ꯫ ꯑꯃꯨꯛꯇꯪ ꯊꯔꯣꯒ ꯈꯣꯏꯃꯨꯒꯗ ꯌꯦꯡꯂꯝꯂꯒ ꯃꯥꯒꯤ ꯐꯃꯨꯡ ꯇꯝꯅ ꯆꯠꯈꯤ꯫ ꯑꯗꯨꯒ ꯇꯨꯝꯈꯤꯔꯝꯃꯤ꯫ ꯈꯣꯏꯃꯨ ꯃꯀꯣꯛ ꯍꯣꯠꯂꯒ ꯈꯜꯂꯤ, "ꯅꯨꯡꯉꯥꯏꯗꯧꯔꯤꯅꯦ ꯈꯣꯏꯃꯨ ꯑꯩꯒꯤ ꯏꯃꯨꯡꯁꯦ꯫" ꯃꯊꯪꯒꯤ ꯅꯨꯃꯤꯠꯅꯤ꯫ ꯁꯈꯤꯅ ꯇꯨꯝ ꯍꯧꯒꯠꯂꯛꯄꯗ ꯏꯃꯨꯡꯒꯤ ꯋꯥꯏꯔꯝ ꯇꯩꯕ ꯂꯣꯏꯔꯝꯃꯗ꯭ꯔꯥ ꯍꯥꯏꯅ ꯈꯟꯕꯅꯤ, ꯑꯗꯨꯕꯨ ꯌꯨꯝꯖꯥꯎꯒꯤ ꯊꯣꯡ ꯑꯗꯨ ꯍꯥꯡꯂꯝꯗ꯭ꯔꯤ꯫ ꯁꯈꯤ ꯀꯥꯟꯅꯔꯔꯣꯏ ꯈꯟꯅ ꯃꯥꯒꯤ ꯇꯧꯐꯝ ꯊꯣꯛꯄ ꯃꯊꯧꯗꯤ ꯑꯗꯨꯃꯛ ꯇꯧꯔꯤ꯫ ꯋꯥꯏꯔꯝ ꯅꯤꯡꯊꯤꯅ ꯇꯩꯊꯣꯛꯇꯨꯅ ꯊꯝꯃꯤ꯫ ꯑꯦꯟꯁꯥꯡ ꯏꯪꯈꯣꯜꯗ ꯍꯧꯔꯤꯕ ꯃꯅꯥ ꯃꯁꯤꯡ ꯈꯔ ꯍꯦꯛꯂꯨꯔꯒ ꯃꯜꯂꯤ꯫ ꯇꯟꯖꯥ ꯑꯗꯨꯗ ꯏꯕꯦꯇꯣꯝꯕꯤꯗꯨ ꯂꯥꯛꯏ꯫ "ꯁꯈꯤ, ꯀꯩꯅꯣ ꯅꯪꯕꯣ? ꯀꯔꯤꯝ ꯂꯣꯏꯁꯤꯟꯗ꯭ꯔꯤꯕꯣ? ꯆꯥꯛ ꯑꯃꯨꯛ ꯊꯣꯡꯈꯤꯗꯣꯏꯔꯣ?" "ꯏꯆꯦ, ꯊꯣꯡꯂꯣꯏꯗ꯫ ꯑꯩꯗꯣ ꯉꯁꯤ ꯈꯔ ꯊꯦꯡꯈ꯭ꯔꯦ, ꯑꯗꯨꯅꯅꯦ꯫" "ꯈꯣꯏꯃꯨꯕꯨ ꯌꯨꯝꯗ ꯂꯩꯈꯤꯕ꯭ꯔꯣ?" "ꯂꯩꯈꯤꯕꯅꯤ꯫ ꯏꯆꯦ, ꯑꯩ ꯋꯥ ꯑꯝꯇ ꯍꯥꯏꯒꯦꯅ꯫" "ꯀꯩꯗꯧꯔꯒꯦ? ꯍꯥꯏꯌꯨ ꯇꯥꯁꯤ꯫" ꯁꯈꯤ ꯋꯥ ꯉꯥꯡꯒꯦ ꯍꯦꯛ ꯇꯧꯕꯒ ꯊꯔꯣ ꯍꯀꯥꯝ ꯋꯥ ꯋꯥ ꯆꯟꯗꯨꯅ ꯊꯣꯔꯛꯏ꯫ ꯊꯔꯣ ꯎꯕꯗ ꯏꯕꯦꯇꯣꯝꯕꯤ ꯉꯛꯅ ꯍꯥꯏꯔꯛꯏ, "ꯍꯩꯃꯥ, ꯊꯔꯣ, ꯅꯪꯗꯤ ꯉꯟꯇꯥꯅ ꯁꯈꯤꯒꯤꯁꯤꯗ ꯀꯩꯗꯧꯕ ꯂꯥꯛꯑꯝꯃꯤꯅꯣ? ꯅꯪꯕꯨ ꯗꯨꯀꯥꯟꯒ ꯐꯝꯗ꯭ꯔꯕꯣ? ꯏꯁ, ꯊꯔꯣ, ꯅꯪꯒꯤ ꯗꯨꯀꯥꯟꯁꯤꯗꯤ ꯃꯥꯏꯀꯩ ꯑꯁꯣꯝꯗꯗꯤ ꯂꯣꯏꯔꯦ ꯂꯣꯏꯔꯦ, ꯊꯔꯣꯒꯤ ꯗꯨꯀꯥꯟ ꯍꯥꯏꯗꯅ꯫ ꯑꯗꯣ ꯅꯪꯕꯨ ꯀꯩ ꯂꯩꯒꯦ ꯁꯤꯗ ꯂꯥꯛꯏꯕꯁꯤꯕꯣ?" ꯊꯔꯣ ꯅꯣꯛꯐꯦꯠ ꯇꯧꯔꯒ, "ꯏꯆꯦ, ꯏꯌꯨꯝꯅꯦ, ꯏꯌꯨꯝ꯫ ꯃꯁꯦ ꯑꯩꯒꯤ ꯌꯨꯝꯅꯦ꯫" "ꯀꯩꯅꯣꯅꯦ ꯁꯈꯤ, ꯏꯕꯦꯝꯃ ꯊꯔꯣꯅ ꯍꯥꯏꯔꯤꯕꯁꯤꯕꯣ? ꯅꯠꯇꯦ, ꯌꯨꯝ ꯑꯁꯤꯕꯨ ꯅꯪꯕꯨ ꯌꯣꯟꯊꯣꯛꯂꯕꯣ ꯊꯔꯣꯗ?" "ꯀꯔꯥꯏꯗꯒꯤ ꯌꯣꯟꯕꯅꯣꯗ? ꯌꯣꯟꯗꯦ, ꯌꯣꯟꯗꯦ꯫ ꯌꯨꯝ ꯑꯁꯦ ꯃꯥꯒꯤꯁꯨ ꯑꯩꯒꯤꯁꯨ꯫ ꯑꯩ ꯉꯔꯥꯡ ꯇꯥ ꯈꯣꯏꯃꯨꯗ ꯆꯦꯜꯂꯛꯑꯦ꯫" ꯏꯕꯦꯇꯣꯝꯕꯤ ꯊꯔꯣꯒꯤ ꯋꯥꯗꯨ ꯇꯥꯕꯗ ꯁꯈꯤꯗ ꯌꯦꯡꯂꯛꯏ꯫ ꯁꯈꯤꯅ ꯁꯥꯎꯅꯤꯡꯕ ꯅꯨꯡꯉꯥꯏꯇꯕꯗꯨ ꯎꯕꯗ ꯏꯕꯦꯇꯣꯝꯕꯤ ꯅꯣꯛꯐꯦꯠ ꯇꯧꯔꯛꯏ꯫ ꯏꯕꯦꯇꯣꯝꯕꯤꯒꯤ ꯈ꯭ꯋꯥꯏꯗꯒꯤ ꯄꯥꯝꯖꯕ ꯊꯕꯛ ꯑꯁꯤ ꯃꯤꯒꯤ ꯏꯃꯨꯡ ꯁꯥꯎꯅꯗꯨꯅ ꯂꯩꯔꯤꯕꯁꯤ ꯃꯥꯅ ꯍꯤꯒꯥꯋꯥꯏ ꯀꯝꯁꯤꯟꯗꯨꯅ ꯈꯠꯅꯍꯟꯕ ꯑꯁꯤꯅꯤ꯫ ꯁꯈꯤꯒ ꯈꯣꯏꯃꯨꯒ ꯐꯅ ꯂꯩꯇ ꯂꯥꯏꯔꯕ ꯑꯣꯏꯔꯕꯁꯨ ꯅꯣꯡꯃꯇ ꯈꯠꯅ ꯆꯩꯅ ꯇꯧꯅ ꯂꯩꯕ ꯑꯁꯤꯗ ꯏꯕꯦꯇꯣꯝꯕꯤꯅ ꯈꯟꯅꯍꯟꯒꯦ ꯈꯟꯅ ꯏꯃꯨꯡ ꯑꯁꯤꯗ ꯆꯪꯂꯛꯈꯤꯕꯅꯤ꯫ ꯁꯈꯤꯕꯨ ꯊꯕꯛ ꯁꯨꯕ ꯈꯔ ꯈꯔ ꯄꯨꯔꯒ ꯄꯩꯁꯥ ꯈꯔ ꯈꯔ ꯂꯧꯒꯦꯁꯨ ꯈꯟꯈꯤꯕꯅꯤ꯫ ꯍꯧꯖꯤꯛꯇꯤ ꯄꯨꯝꯅꯃꯛ ꯇꯣꯛꯇꯨꯅ ꯁꯈꯤꯒ ꯊꯔꯣꯒꯗ ꯍꯤꯒꯥ ꯋꯥ ꯀꯥꯝꯁꯤꯟꯗꯨꯅ ꯈꯟꯅꯍꯟꯕ, ꯏꯃꯨꯡ ꯀꯥꯡꯈꯣꯡ ꯆꯥꯏꯍꯟꯕ ꯌꯥꯔꯦ ꯈꯟꯕꯗ ꯍꯔꯥꯎꯖꯩ꯫ ꯁꯈꯤꯅ, "ꯁꯦ, ꯂꯣꯏꯔꯕꯅꯤ, ꯑꯩ ꯊꯕꯛ ꯆꯠꯀꯦ꯫ ꯅꯪꯅ ꯆꯥꯛꯁꯦ ꯊꯣꯡꯍꯧꯔꯣꯀꯣ꯫" ꯊꯔꯣ ꯑꯇꯩ ꯑꯇꯩꯒꯤ ꯇꯟꯖꯕꯒꯤ ꯋꯥꯅꯤ, ꯆꯥꯛ ꯊꯣꯡꯕꯁꯤꯃꯗꯤ ꯃꯥ ꯇꯜꯂꯝꯗꯦ꯫ ꯑꯗꯨꯅ ꯍꯔꯥꯎꯅ ꯍꯥꯏꯔꯛꯏ, "ꯍꯣꯏ ꯆꯦ꯫" ꯏꯕꯦꯇꯣꯝꯕꯤꯅ, "ꯉꯥꯏꯈꯣꯅꯦ ꯅꯣꯏꯕꯣ, ꯂꯩꯀꯥꯏ ꯃꯤ ꯀꯅꯥ ꯀꯅꯥ ꯈꯪꯈ꯭ꯔꯒꯦ? ꯀꯅꯥꯝ ꯈꯪꯗ꯭ꯔꯗꯤ ꯑꯩ ꯑꯝꯇ ꯍꯥꯏꯔꯨꯒꯦ ꯃꯤ ꯈꯪꯅꯕ꯫ ꯈꯣꯏꯃꯨꯁꯦ ꯅꯨꯄꯤ ꯑꯇꯣꯝꯕꯤ ꯄꯨꯔꯛꯑꯦ, ꯑꯍꯟꯁꯦ ꯄꯥꯝꯗ꯭ꯔ ꯃꯥꯜꯂꯦꯅ꯫" ꯁꯈꯤ ꯏꯕꯦꯇꯣꯝꯕꯤꯒꯤ ꯋꯥꯇꯥ ꯑꯗꯨꯗ ꯈꯔꯒ ꯁꯥꯎꯅꯤꯡꯂꯒ ꯂꯩꯕꯅꯦ, ꯍꯦꯟꯅ ꯁꯥꯎꯅꯤꯡꯂꯝꯃꯤ꯫ ꯊꯔꯣꯗꯤ ꯅꯣꯛꯐꯦꯠꯀ ꯇꯧꯔꯤ꯫ ꯑꯁꯤꯒꯨꯝꯕ ꯃꯤꯒꯤ ꯏꯃꯨꯡꯗ ꯊꯧꯗꯣꯛ ꯋꯥꯊꯣꯛ ꯊꯣꯛꯄ ꯌꯥꯗꯦ꯫ ꯏꯕꯦꯇꯣꯝꯕꯤ ꯍꯦꯛꯇ ꯍꯨꯠꯆꯤꯟꯗꯨꯅ ꯌꯥꯎꯔꯤ꯫ ꯑꯍꯩ ꯑꯄꯥ ꯁꯥꯗꯨꯅ ꯈꯪꯉꯤ ꯈꯪꯗꯦ ꯋꯥ ꯆꯕꯦꯠ ꯆꯕꯦꯠ ꯉꯥꯡꯉꯤ꯫ ꯃꯥꯕꯨ ꯃꯁꯛ ꯃꯨꯟꯅ ꯈꯪꯕ ꯃꯤꯑꯣꯏꯁꯤꯡꯗꯤ ꯃꯥꯅ ꯉꯥꯡꯉꯤꯕ ꯍꯥꯏꯔꯤꯕ ꯃꯌꯥꯝ ꯑꯗꯨ ꯍꯣꯏ ꯎꯝ ꯍꯥꯏꯔꯒ ꯃꯋꯥ ꯑꯝꯇ ꯂꯧꯕꯤꯗꯦ꯫ ꯈꯪꯗꯕ ꯈꯔꯅ ꯊꯥꯖꯅꯗꯨꯅ ꯏꯃꯨꯡ ꯃꯅꯨꯡ ꯈꯠꯅ ꯆꯩꯅꯕ, ꯏꯃꯨꯡ ꯀꯥꯏꯕ ꯐꯥꯎꯕ ꯌꯥꯎꯅꯈ꯭ꯔꯕꯅꯤ꯫ ꯏꯕꯦꯇꯣꯝꯕꯤ ꯌꯨꯝ ꯈꯨꯗꯤꯡ ꯆꯪꯗꯨꯅ ꯈꯣꯏꯃꯨ ꯅꯨꯄꯤ ꯑꯇꯣꯝꯕꯤ ꯑꯃ ꯄꯨꯔꯛꯑꯦ, ꯄꯨꯔꯛꯑꯦ꯫ ꯄꯨꯔꯛꯂꯤꯕ ꯅꯨꯄꯤꯗꯨ ꯊꯔꯣꯅꯤ, ꯁꯈꯤꯁꯨ ꯁꯥꯎꯔꯤ꯫ ꯑꯁꯨꯝꯅ ꯃꯥꯅ ꯍꯦꯟꯅ ꯈꯪꯕꯗꯧꯅ ꯃꯤ ꯈꯨꯗꯤꯡ ꯇꯝꯂꯤ꯫ ꯂꯩꯀꯥꯏꯒꯤ ꯃꯤꯁꯤꯡ ꯑꯗꯨꯁꯨ ꯁꯈꯤꯒꯤ ꯃꯌꯨꯝꯗ ꯂꯣꯏꯅ ꯂꯥꯛꯅꯔꯦ꯫ ꯁꯈꯤ ꯁꯥꯎꯅꯤꯡꯕꯅ ꯃꯥꯒꯤ ꯃꯄꯨꯔꯣꯏꯕ ꯈꯣꯏꯃꯨꯗ ꯑꯣꯟꯁꯤꯜꯂꯛꯇꯨꯅ ꯍꯦꯛꯇ ꯍꯩꯊꯔꯛꯏ꯫ ꯏꯃꯨꯡꯗ ꯆꯪꯂꯛꯇꯨꯅ, "ꯅꯨꯡꯉꯥꯏꯔꯦ, ꯁꯤ ꯃꯉꯥꯏ ꯀꯩꯅꯣ꯫ ꯏꯋꯥ ꯑꯐꯕ ꯁꯨꯅꯤꯡꯗꯕ, ꯂꯥꯏꯔ ꯆꯨꯗꯠꯅꯕꯗ ꯌꯨꯝ ꯄꯥꯜꯂꯨꯕꯗꯒꯤ ꯏꯀꯥꯏ ꯁꯪꯒꯣꯏ ꯍꯥꯡꯂꯦ꯫ ꯅꯨꯄꯤ ꯑꯇꯣꯝꯕꯤ ꯑꯃꯁꯨ ꯄꯨꯁꯤꯜꯂꯛꯂꯦ꯫ ꯑꯩ ꯐꯥꯎꯕ ꯆꯔꯥ ꯑꯅꯤ ꯁꯨꯅ ꯄꯤꯖꯕ ꯉꯝꯗ꯭ꯔꯤꯕ ꯅꯪꯅ ꯅꯨꯄꯤ ꯑꯅꯤ ꯊꯥꯛꯀꯗꯧꯔꯦ꯫ ꯂꯦꯡꯊꯣꯛꯄꯤꯌꯣ꯫ ꯃꯄꯥꯟꯗ ꯔꯥꯙꯥ ꯀ꯭ꯔꯤꯁꯅ ꯌꯦꯡꯅꯕ ꯃꯤꯌꯥꯝ ꯑꯃ ꯂꯩꯍꯧꯔꯕꯅꯤ꯫ ꯑꯩ ꯍꯥꯏꯔ ꯆꯠꯂꯦ꯫" ꯑꯁꯤ ꯍꯥꯏꯔꯒ ꯏꯕꯦꯇꯣꯝꯕꯤꯅ ꯃꯤꯌꯥꯝ ꯃꯃꯥꯡꯗ ꯌꯥꯝ ꯀꯟꯅ ꯑꯍꯩ ꯑꯄꯥ ꯁꯥꯗꯨꯅ ꯋꯥ ꯉꯥꯡꯂꯤꯕ ꯑꯗꯨꯒꯤ ꯃꯅꯥꯛꯇ ꯆꯪꯁꯤꯜꯂꯛꯇꯨꯅ ꯃꯈꯨꯠ ꯄꯥꯏꯗꯨꯅ ꯆꯤꯡꯂꯒ ꯊꯣꯡꯒꯥꯟ ꯇꯝꯅ ꯂꯥꯛꯏ꯫ "ꯌꯥꯔꯦ ꯏꯆꯦ, ꯇꯣꯛꯑꯣ꯫ ꯑꯩ ꯃꯤ ꯃꯥꯡꯁꯤꯗ ꯏꯀꯥꯏꯕꯅ ꯁꯤꯔꯦ꯫" "ꯀꯩꯒꯤ ꯏꯀꯥꯏꯔꯤꯅꯣ? ꯅꯅꯥꯎꯅꯨꯄꯤ ꯑꯃ ꯂꯥꯛꯑꯦ꯫ ꯅꯪꯁꯨ ꯊꯕꯛ ꯈꯔ ꯀꯣꯝꯃꯅꯤ꯫ ꯊꯕꯛ ꯑꯝꯇ ꯍꯦꯛ ꯇꯧꯗꯅ ꯅꯨꯡꯉꯥꯏꯅ ꯂꯩꯊꯣꯛꯎ꯫ ꯏꯕꯦꯝꯃ ꯁꯈꯤ, ꯁꯦ, ꯑꯩ ꯋꯥ ꯍꯥꯏꯒꯦ꯫ ꯅꯪꯅ ꯋꯥꯅ ꯇꯥꯟꯖꯕ ꯄꯩꯁꯥꯁꯤꯡꯁꯦ ꯅꯪ ꯅꯇꯣꯝꯇꯒꯤ ꯑꯣꯏꯊꯣꯛꯎ꯫ ꯃꯣꯏꯗꯒ ꯄꯤꯔꯨꯅꯨ, ꯀꯥꯟꯅꯗꯦ꯫ ꯀꯩꯗꯧ ꯄꯤꯖꯔꯨꯅꯤ ꯍꯥꯏꯒꯦ? ꯑꯩꯒꯤꯗꯤ ꯑꯩꯒꯤ ꯄꯩꯁꯥ, ꯃꯣꯏꯒꯤꯅ ꯃꯣꯏꯒꯤ ꯄꯩꯁꯥ꯫ ꯑꯩꯒ ꯃꯣꯏꯒ ꯄꯨꯟꯁꯤꯟꯅꯕ ꯌꯥꯔꯣꯏ꯫ ꯑꯗꯨꯅꯦ, ꯑꯗꯨꯅꯦ, ꯌꯨꯝꯒꯁꯦ ꯇꯣꯈꯥꯏ ꯇꯣꯈꯥꯏ ꯍꯦꯛꯇ ꯂꯩꯌꯨ꯫ ꯃꯇꯝ ꯈꯔꯗꯤ ꯈꯣꯏꯃꯨꯒꯤ ꯏꯃꯨꯡ ꯑꯁꯤ ꯏꯪꯅ ꯆꯤꯛꯅ ꯂꯩꯔꯝꯃꯤ꯫ ꯁꯈꯤ ꯐꯅ ꯁꯥꯎꯅꯤꯡꯕ, ꯅꯨꯡꯉꯥꯏꯇꯕ ꯂꯩꯔꯕꯁꯨ, ꯏꯃꯨꯡꯒꯤ ꯈꯟꯗꯨꯅ ꯆꯦꯡ ꯆꯥꯛꯁꯤꯡ ꯂꯩꯅꯕ ꯄꯩꯁꯥꯗꯤ ꯃꯥꯅ ꯄꯨꯊꯣꯛꯂꯤ꯫ ꯈꯣꯏꯃꯨ ꯍꯧꯖꯤꯛ ꯐꯥꯎꯕ ꯊꯕꯛ ꯃꯅꯥ ꯑꯃ ꯍꯦꯛ ꯇꯧꯗꯦ꯫ ꯊꯔꯣ ꯊꯕꯛ ꯏꯪꯈꯥꯡ ꯑꯅꯝꯕꯅ ꯃꯥ ꯑꯝꯇ ꯇꯧꯗꯦ, ꯑꯗꯨꯕꯨ ꯆꯥꯛ ꯊꯣꯡꯕꯁꯤꯃꯗꯤ ꯃꯥ ꯇꯧꯔꯤ꯫ ꯗꯨꯀꯥꯟ ꯇꯦꯛ ꯇꯦꯛ ꯐꯝꯗꯨꯅ ꯄꯩꯁꯥ 5-10 ꯐꯥꯎꯕꯗꯤ ꯃꯥꯁꯨ ꯃꯈꯨꯠꯇ ꯄꯥꯏꯖꯔꯤ꯫ ꯈꯣꯏꯃꯨ ꯅꯨꯄꯥ ꯑꯣꯏꯖꯔꯕꯁꯨ ꯃꯥ ꯅꯨꯄꯤ ꯑꯅꯤꯅ ꯊꯥꯛꯂꯤ ꯍꯧꯖꯤꯛ ꯐꯥꯎꯕ꯫ ꯅꯣꯡꯃꯒꯤ ꯅꯨꯃꯤꯠꯅꯤ꯫ ꯊꯔꯣ ꯏꯕꯦꯇꯣꯝꯕꯤꯅ ꯊꯕꯛ ꯆꯠꯁꯤ ꯍꯥꯏꯅ ꯁꯈꯤ ꯍꯧꯕ ꯂꯥꯛꯄꯗ ꯊꯦꯡꯅꯗꯨꯅ ꯋꯥꯔꯤ ꯁꯥꯔꯤ꯫ ꯏꯕꯦꯇꯣꯝꯕꯤ ꯇꯟꯖꯥ ꯐꯪꯂꯦ ꯈꯟꯅ ꯍꯤꯒꯥ ꯋꯥ ꯍꯧꯔꯛꯏ꯫ "ꯅꯪꯕꯨ ꯁꯤꯗ ꯆꯥꯛ ꯊꯣꯡꯍꯟꯗꯨꯅ ꯃꯤꯅꯥꯏ ꯑꯣꯏꯗꯨꯅ ꯂꯩꯔꯤꯅꯦ꯫ ꯍꯥꯟꯅꯗꯤ ꯀꯦꯅ ꯅꯨꯡꯉꯥꯏꯅ ꯗꯨꯀꯥꯟ ꯐꯝꯗꯨꯅ ꯂꯩꯖꯕꯅꯤ꯫ ꯅꯠꯇꯦ, ꯀꯨꯆꯨ ꯀꯨꯃꯦꯟꯒꯁꯦ ꯀꯩꯅꯣ ꯏꯃꯛ ꯃꯛꯁꯤꯜꯂꯤꯅꯦ꯫" "ꯈꯪꯗꯦꯗ ꯏꯆꯦ, ꯑꯩꯁꯨ ꯏꯔꯥꯏꯕꯛꯀꯤꯅꯤ ꯈꯜꯂꯦ꯫ ꯏꯆꯦ ꯁꯈꯤꯁꯦ, ꯃꯥꯁꯨ ꯋꯥꯔꯤꯕꯅꯤꯗ꯫" ꯏꯕꯦꯇꯣꯝꯕꯤ ꯏꯃꯨꯡꯂꯣꯝꯗ ꯌꯦꯡꯂꯒ, "ꯀꯗꯥꯏꯗꯒꯤ ꯋꯥꯕꯅꯣ? ꯃꯥꯗꯤ ꯅꯨꯡꯉꯥꯏꯔꯤꯕꯅꯤꯅꯦ꯫ ꯌꯦꯡꯉꯨ, ꯑꯩꯒꯤ ꯊꯕꯛꯁꯨ ꯆꯠꯂꯤꯁꯦ ꯊꯕꯛ ꯃꯅꯥ ꯑꯃꯠꯇ ꯃꯥꯅ ꯇꯧꯕ ꯅꯠꯇꯦ꯫ ꯑꯌꯥꯝꯕ ꯑꯩꯅ ꯇꯧꯔꯤꯕ ꯉꯥꯛꯇꯅꯤ꯫ ꯌꯨꯝꯕꯨꯗꯨꯅꯅꯦ, ꯄꯨꯔꯛꯀꯅꯨ, ꯊꯕꯛ ꯁꯨꯗꯦꯅ ꯑꯃꯨꯛ ꯇꯣꯏꯕ ꯑꯩꯉꯣꯟꯗ ꯉꯥꯡꯈꯤꯕꯁꯤꯅ꯫ ꯌꯨꯝ ꯑꯁꯤꯗ ꯃꯥꯗꯤ ꯍꯜꯂꯛꯑꯒ ꯊꯕꯛ ꯑꯃꯠꯇ ꯌꯥꯎꯔꯝꯃꯣꯏꯅꯦ꯫ ꯅꯪꯗꯤ ꯌꯦꯡꯉꯨ, ꯌꯨꯝ ꯑꯁꯤꯗ ꯑꯇꯣꯝꯕꯤ ꯑꯣꯏꯅ ꯂꯩꯔꯦ꯫ ꯊꯕꯛ ꯑꯌꯥꯝꯕ ꯅꯪꯅ ꯂꯣꯏ ꯇꯧꯔꯦ꯫ ꯈꯣꯏꯃꯨꯅ ꯅꯪꯕꯨ ꯀꯩꯁꯨ ꯅꯨꯡꯁꯤꯕ ꯅꯠꯇꯦꯅꯦ꯫ ꯁꯈꯤꯅ ꯍꯥꯏꯔꯕꯅꯤ ꯂꯣꯟꯅ ꯑꯩꯉꯣꯟꯗ, ꯅꯪꯁꯦ ꯃꯣꯏꯒꯤ ꯃꯤꯅꯥꯏꯅꯤꯅ꯫ ꯏꯕꯦꯝꯃ, ꯑꯩꯅ ꯍꯥꯏꯗꯧꯗꯤ ꯅꯪ ꯁꯤꯡꯖꯧ, ꯌꯥꯝ ꯄꯪꯉꯤ ꯅꯪ꯫" "ꯏꯁ, ꯑꯩꯗꯤ ꯅꯣꯡꯃꯇ ꯁꯤꯒꯨꯝꯕꯁꯦ ꯃꯁꯤꯗꯤ ꯈꯜꯂꯨꯗꯦ꯫ ꯑꯣ, ꯐꯩ ꯐꯩ, ꯃꯥꯅ ꯑꯗꯨꯃꯥꯏꯅ ꯇꯧꯔꯕꯗꯤ ꯑꯩꯁꯨ ꯊꯔꯣꯅꯤ꯫ ꯊꯔꯣ ꯑꯩꯒꯤꯁꯨ ꯏꯇꯤ ꯈꯪꯍꯟꯕ ꯇꯥꯏ꯫ ꯉꯁꯤꯗꯒꯤ ꯊꯕꯛꯀ ꯑꯝꯇ ꯍꯦꯛ ꯇꯧꯔꯣꯏ꯫" ꯁꯈꯤ ꯏꯃꯨꯡꯗꯒꯤ ꯈꯣꯏꯃꯨꯒ ꯍꯦꯛ ꯅꯣꯛꯐꯦꯠ ꯇꯧꯅ ꯊꯣꯔꯛꯏ꯫ ꯊꯔꯣꯅ ꯍꯦꯛ ꯎꯔꯨꯔꯦ꯫ ꯏꯕꯦꯇꯣꯝꯕꯤꯅ ꯍꯨ ꯈꯔ ꯀꯥꯞꯈꯤꯕꯒ ꯄꯤꯡ ꯂꯥꯎꯅ ꯁꯥꯎꯒꯠꯂꯛꯏ꯫ "ꯏꯆꯦ, ꯌꯥꯔꯒꯗꯤ ꯆꯥꯛꯁꯦ ꯑꯩ ꯊꯣꯡꯖꯕ ꯉꯝꯖꯔꯔꯣꯏ꯫ ꯉꯁꯤꯗꯤ ꯀꯣꯛ ꯌꯥꯝ ꯆꯤꯛꯏ꯫" "ꯉꯁꯥꯏꯅ ꯍꯥꯏꯕꯁꯨ ꯅꯠꯇꯦ, ꯑꯩꯗꯤ ꯆꯠꯇꯧꯒꯤ ꯊꯣꯛꯂꯛꯑꯦ, ꯌꯥꯔꯣꯏꯗ꯫" "ꯏꯆꯦ, ꯆꯠꯄꯤꯈ꯭ꯔꯅꯨ꯫ ꯑꯥꯗ ꯆꯠꯂꯤꯅꯦꯅ ꯊꯕꯛ ꯇꯧꯕꯁꯨ ꯅꯠꯇꯦ꯫ ꯁꯤꯗ ꯆꯥꯛꯁꯦ ꯊꯣꯡꯒꯠꯄꯤꯔꯝꯃꯨ꯫" ꯁꯈꯤ ꯁꯥꯎꯒꯠꯂꯛꯏ꯫ "ꯀꯔꯤ? ꯀꯔꯤ ꯍꯥꯏꯕꯅꯣ? ꯉꯥꯏꯈꯣ, ꯅꯪ ꯍꯧꯖꯤꯛꯀꯤꯗꯨ ꯀꯔꯤ ꯍꯥꯏꯕꯅꯣ? ꯑꯩꯅ ꯑꯥꯗ ꯋꯥꯈꯩ ꯃꯤꯒꯤ ꯏꯃꯨꯡꯒꯤ ꯊꯕꯛ ꯏꯪꯈꯥꯡ ꯁꯨꯔꯤ꯫ ꯐꯪꯂꯛꯄ ꯄꯩꯁꯥꯅ ꯏꯃꯨꯡꯒꯤ ꯂꯩꯇ ꯂꯥꯏꯔꯗ ꯃꯇꯦꯡ ꯑꯣꯏꯅꯔꯤ꯫ ꯅꯪꯅ ꯀꯔꯤ ꯄꯨꯁꯤꯜꯂꯛꯀꯦ ꯏꯃꯨꯡ ꯑꯁꯤꯗ, ꯍꯥ?" ꯊꯔꯣ ꯍꯟꯗꯦ꯫ "ꯑꯣ, ꯑꯩꯁꯨ ꯂꯣꯏ ꯈꯪꯉꯦ, ꯄꯥꯎ ꯂꯣꯏ ꯇꯥꯏ꯫ ꯑꯩꯕꯨ ꯏꯃꯨꯡ ꯑꯁꯤꯒꯤ ꯃꯤꯅꯥꯏ ꯑꯣꯏꯅ ꯊꯝꯕꯗꯤ ꯈꯛ ꯌꯥꯔꯣꯏ꯫ ꯑꯩꯁꯨ ꯏꯈꯨꯠꯇ ꯄꯩꯁꯥ ꯊꯣꯛꯑꯦ꯫" ꯏꯕꯦꯇꯣꯝꯕꯤ ꯄꯥꯈꯠꯂꯛꯏ꯫ ꯁꯨꯝ ꯁꯥꯡꯊꯅ ꯈꯟꯅꯔꯛꯂꯕꯗꯤ ꯃꯥ ꯗꯁꯥ ꯇꯥꯔꯅꯤ ꯈꯟꯗꯨꯅ ꯈꯥꯝꯗꯣꯔꯛꯏ꯫ "ꯌꯥꯔꯦ, ꯌꯥꯔꯦ, ꯇꯣꯛꯑꯣ꯫ ꯈꯣꯏꯃꯨ, ꯅꯪꯒꯤ ꯅꯨꯄꯤꯅꯤꯁꯦ ꯈꯥꯝꯃꯨꯅꯦ ꯅꯪꯕꯣ꯫" ꯁꯈꯤ ꯐꯠ ꯇꯧꯗꯨꯅ ꯆꯠꯈꯤ꯫ ꯊꯔꯣꯁꯨ ꯏꯃꯨꯡꯗ ꯆꯪꯈꯤ꯫ ꯏꯕꯦꯇꯣꯝꯕꯤ, "ꯀꯝꯗꯧꯔꯦ? ꯑꯩꯅ ꯊꯥꯛꯄ ꯂꯥꯡꯗ ꯅꯈꯣꯏ ꯑꯍꯨꯝ ꯊꯨꯔꯦ, ꯅꯨꯡꯉꯥꯏꯖꯩ꯫" ꯈꯣꯏꯃꯨ ꯎꯄꯥꯏ ꯂꯩꯇ ꯄꯨꯟꯁꯤꯒꯤ ꯑꯍꯥꯟꯕ ꯑꯣꯏꯅ ꯆꯥꯛꯁꯪꯗ ꯆꯪꯗꯨꯅ ꯆꯥꯛ ꯊꯣꯡꯒꯠꯂꯝꯃꯤ꯫ ꯑꯁꯨꯝꯅ ꯅꯨꯃꯤꯠ ꯀꯌꯥꯅꯤ ꯁꯈꯤ ꯑꯃꯗꯤ ꯊꯔꯣ ꯀꯧꯅꯔꯝꯗꯦ꯫ ꯍꯦꯛ ꯎꯅꯕꯒ ꯍꯨꯏꯒ ꯍꯧꯗꯣꯡꯒꯒꯨꯝꯅ ꯈꯠꯅꯔꯛꯂꯝꯃꯤ꯫ ꯈꯣꯏꯃꯨꯁꯨ ꯅꯨꯄꯤ ꯑꯅꯤ ꯈꯠꯅꯗꯨꯅ ꯑꯁꯨꯝ ꯂꯩꯕ ꯑꯁꯤꯗ ꯆꯥꯛꯇꯤ ꯂꯥꯝꯕ ꯀꯧꯕꯅꯤꯅ ꯎꯄꯥꯏ ꯂꯩꯇ ꯆꯥꯛ ꯊꯣꯡꯒꯠꯂꯤ꯫ ꯃꯥꯅ ꯆꯥꯛ ꯊꯣꯡꯂꯤꯕꯗꯨ ꯆꯥꯊꯣꯛꯂꯒ ꯅꯨꯄꯤ ꯑꯅꯤꯗꯨ ꯍꯦꯛꯇ ꯆꯪꯈꯤ꯫ ꯈꯣꯏꯃꯨ ꯑꯗꯨꯝ ꯀꯣꯟ ꯐꯦꯡꯗꯨꯅ ꯂꯩꯍꯧꯏ꯫ ꯍꯟꯗꯛꯇꯤ ꯈꯣꯏꯃꯨ ꯏꯃꯨꯡꯒꯤ ꯊꯕꯛ ꯏꯪꯈꯥꯡꯗ ꯃꯥꯅ ꯑꯣꯏꯅ ꯂꯣꯏꯅ ꯇꯧꯔꯛꯂꯝꯃꯤ꯫ ꯃꯔꯝ ꯑꯁꯤꯅꯁꯨ ꯃꯥꯒꯤ ꯑꯇꯟꯕ ꯁꯨꯅꯤꯡꯗꯕ ꯑꯗꯨ ꯐꯔꯛꯂꯝꯃꯤ꯫ ꯊꯕꯛ ꯁꯨꯕ ꯅꯣꯝꯕ ꯀꯜꯂꯛꯂꯤ꯫ ꯈꯣꯏꯃꯨ ꯃꯁꯥꯅ ꯃꯁꯥꯗ ꯍꯥꯏꯖꯩ, "ꯈꯣꯏꯃꯨ, ꯅꯪꯁꯦ ꯅꯍꯥꯟꯈꯩ ꯊꯕꯛ ꯁꯨꯃꯟꯗ꯭ꯔꯗꯨꯅ ꯍꯦꯛ ꯑꯇꯟꯕ ꯍꯥꯏꯕ ꯂꯥꯏꯅꯥꯗꯣ ꯅꯥꯔꯨꯔꯦꯀꯣ꯫ ꯅꯍꯥꯟꯈꯩ ꯑꯩꯅ ꯇꯜꯂꯝꯗ꯭ꯔꯕ ꯊꯕꯛ ꯁꯨꯔꯝꯂꯕꯗꯤ ꯏꯃꯨꯡ ꯑꯁꯦ ꯅꯨꯡꯉꯥꯏꯗꯧꯅꯤ꯫ ꯑꯩꯒꯤ ꯅꯨꯄꯤ ꯑꯅꯤꯁꯦ ꯁꯥꯎꯅꯤꯡꯕꯗꯤ ꯂꯥꯏꯔꯗꯅ ꯊꯥꯒꯠꯂꯤꯕꯅꯤꯅꯦ ꯑꯩꯗꯤ꯫" ꯏꯕꯦꯇꯣꯝꯕꯤꯅ ꯁꯤꯟꯕ ꯐꯠꯇꯕ ꯑꯁꯤꯗ ꯈꯣꯏꯃꯨꯒꯤ ꯄꯨꯟꯁꯤꯗꯗꯤ ꯑꯐꯕ ꯑꯣꯏꯈ꯭ꯔꯦ꯫ ꯅꯣꯡꯃ ꯏꯕꯦꯇꯣꯝꯕꯤ ꯃꯁꯥ ꯉꯝꯗ꯭ꯔꯦ ꯍꯥꯏꯗꯨꯅ ꯊꯕꯛ ꯆꯠꯂꯝꯗꯦ꯫ ꯁꯈꯤ ꯃꯇꯣꯝꯇ ꯆꯠꯂꯤ꯫ ꯁꯈꯤꯅ ꯊꯕꯛ ꯁꯨꯕ ꯂꯣꯏꯔꯒ ꯃꯌꯨꯝꯗ ꯍꯜꯂꯝꯗꯥꯏꯗ ꯄꯤꯁꯛꯅ ꯄꯩꯁꯥ ꯄꯤꯔꯛꯂꯝꯃꯤ꯫ ꯁꯈꯤ ꯄꯩꯁꯥ ꯑꯗꯨ ꯎꯕꯗ ꯍꯥꯏꯔꯛꯏ, "ꯄꯩꯁꯥꯁꯦ 200ꯅꯤ, 150 ꯄꯤꯗꯣꯏ ꯅꯠꯇ꯭ꯔꯣ ꯏꯟꯗꯣꯟ?" "ꯍꯥꯏ, ꯀꯩꯅꯣꯅꯦ? ꯅꯪꯒꯤ ꯄꯩꯁꯥꯗꯤ ꯅꯨꯡꯇꯤꯒꯤ 200 ꯄꯤꯔꯤꯁꯤꯗꯤ ꯑꯩꯅ꯫" ꯁꯈꯤ ꯉꯛꯅ, "ꯑꯦ, ꯀꯩꯅꯣꯅꯦ ꯏꯟꯗꯣꯟ? ꯅꯍꯥꯟꯈꯩꯗꯤ ꯑꯩꯗꯤ ꯏꯆꯦ ꯏꯕꯦꯇꯣꯝꯕꯤꯅ ꯅꯨꯡꯇꯤꯒꯤ ꯑꯩꯒꯤ ꯈꯨꯠꯁꯨꯃꯟꯅꯤ ꯍꯥꯏꯅ 150 ꯑꯗꯨꯝ ꯄꯤꯅ꯫ ꯑꯗꯨꯒ ꯊꯕꯛꯁꯨ ꯑꯩꯅ ꯑꯌꯥꯝꯕ ꯁꯨꯏ꯫ ꯃꯁꯤꯒꯤ ꯑꯉꯥꯡꯁꯦ ꯑꯣꯏꯗ ꯄꯥꯗꯕ ꯊꯕꯛ ꯌꯥꯝ ꯇꯧꯈ꯭ꯔꯦ꯫ ꯃꯤꯋꯥ ꯉꯥꯡꯅꯕꯅ ꯃꯔꯣꯟ ꯑꯃ ꯀꯜꯂꯤꯕ꯫ ꯁꯈꯤ, ꯑꯩ ꯈꯪꯉꯦ ꯍꯧꯖꯤꯛꯇ꯫ ꯅꯍꯥꯟꯈꯩ ꯄꯩꯁꯥ ꯂꯧꯕꯁꯦ ꯅꯪ ꯁꯨꯡꯆꯪ ꯆꯪꯂꯛꯇꯦ꯫ ꯃꯁꯤꯒꯤ ꯃꯔꯝꯗꯤ ꯅꯪꯒꯤ ꯄꯩꯁꯥꯁꯦ ꯃꯥꯅ ꯂꯧꯕꯒꯤ ꯑꯣꯏꯔꯦꯀꯣ꯫ ꯐꯩ ꯐꯩ, ꯃꯥ ꯂꯥꯛꯇ ꯂꯥꯛꯈꯤꯁꯅꯨ, ꯑꯩ ꯇꯧꯒꯦ꯫ ꯑꯗꯨꯗꯤ ꯑꯩ ꯆꯠꯂꯒꯦ, ꯊꯦꯡꯉꯦ꯫" ꯁꯈꯤ ꯌꯨꯝꯗ ꯍꯜꯂꯛꯂꯦ꯫ ꯊꯔꯣ ꯃꯁꯥ ꯉꯝꯗꯦ ꯍꯥꯏꯗꯨꯅ ꯃꯥꯁꯨ ꯂꯩꯔꯝꯃꯤ꯫ ꯐꯅ ꯈꯠꯅ ꯆꯩꯅꯕ ꯇꯧꯔꯕꯁꯨ ꯁꯈꯤ ꯃꯕꯨꯛ ꯃꯄꯥꯎ ꯐꯕ, ꯄꯨꯛꯆꯦꯜ ꯆꯥꯎꯕ ꯃꯤꯑꯣꯏ ꯑꯃꯅꯤ꯫ ꯆꯪꯁꯤꯟꯗꯨꯅ ꯍꯪꯂꯛꯏ, "ꯀꯩꯗꯧꯔꯒꯦ ꯅꯪꯕꯣ? ꯅꯁꯥ ꯅꯨꯡꯉꯥꯏꯇ꯭ꯔꯕ꯭ꯔꯣ? ꯁꯦ ꯁꯦ, ꯏꯆꯦ ꯌꯦꯡꯕꯤꯒꯦ꯫" ꯊꯔꯣ ꯃꯁꯥ ꯉꯝꯗꯕꯅ ꯍꯦꯟꯃꯟꯕꯒꯤ ꯁꯈꯤꯗ ꯀꯔꯤꯁꯨ ꯍꯥꯏꯔꯨꯗ꯭ꯔꯦ꯫ ꯈꯣꯏꯃꯨꯅ ꯆꯪꯂꯛꯇꯨꯅ ꯍꯥꯏꯔꯛꯏ, "ꯃꯥꯝꯃꯗꯤ ꯂꯩꯍꯧꯗꯦ, ꯀꯃꯥꯏ ꯇꯧꯅꯤ?" ꯁꯈꯤ ꯇꯞꯅ, "ꯌꯥꯔꯦ, ꯊꯦꯡꯉꯦ, ꯍꯌꯦꯡ ꯀꯧꯔꯁꯦ꯫ ꯑꯩ ꯉꯁꯤꯗꯤ ꯆꯥꯛ ꯆꯥꯅꯤꯡꯗ꯭ꯔꯦ, ꯅꯈꯣꯏꯅꯤ ꯆꯥꯔꯣ꯫" ꯈꯣꯏꯃꯨ ꯃꯥꯒꯤ ꯅꯨꯄꯤꯒꯤ ꯅꯨꯡꯉꯥꯏꯇꯕ ꯁꯛꯐꯝ ꯑꯗꯨ ꯎꯕꯗ ꯍꯪꯂꯛꯏ, "ꯀꯩꯗꯧꯔꯒꯦ ꯅꯪꯕꯣ? ꯅꯁꯥ ꯉꯝꯗ꯭ꯔꯕ꯭ꯔꯣ ꯅꯪꯁꯨ?" ꯁꯈꯤ ꯅꯣꯡꯃꯇ ꯈꯣꯏꯃꯨꯅ ꯑꯁꯨꯝꯅ ꯅꯨꯡꯉꯥꯏꯇ ꯃꯥꯒꯤ ꯅꯨꯡꯉꯥꯏꯇꯕꯗ ꯍꯪꯂꯛꯇ꯭ꯔꯤ꯫ ꯉꯁꯤ ꯄꯨꯛꯅꯤꯡ ꯅꯨꯡꯁꯤꯗꯨꯅ ꯃꯃꯤꯠꯇꯒꯤ ꯃꯄꯤ ꯐꯥꯎꯕ ꯇꯥꯔꯦ꯫ ꯇꯞꯅ ꯍꯥꯏꯔꯛꯏ, "ꯑꯩꯅ ꯉꯍꯥꯟꯈꯩ ꯃꯤꯒꯤꯗ ꯊꯕꯛ ꯁꯨꯔꯨꯕꯗꯣ ꯅꯨꯡꯇꯤꯒꯤ ꯂꯨꯄꯥ 200ꯗꯤ ꯄꯤꯕꯖꯥꯠꯅꯤ꯫ ꯏꯆꯦ ꯏꯕꯦꯇꯣꯝꯕꯤꯅ ꯑꯩ ꯈꯪꯍꯟꯗ ꯂꯣꯟꯅ ꯂꯨꯄꯥ 50 ꯑꯃ ꯂꯧꯊꯣꯛꯏ꯫ ꯑꯩꯗꯤ ꯈꯪꯗꯦ, 150ꯁꯦ ꯑꯩꯒꯤ ꯈꯨꯠꯁꯨꯃꯟꯅꯤ ꯍꯥꯏꯅ ꯈꯜꯂꯤ꯫ ꯉꯁꯤ ꯏꯆꯦꯗꯣ ꯂꯥꯛꯇꯦ꯫ ꯑꯗꯨꯗ ꯑꯩꯅ ꯈꯪꯂꯛꯄꯅꯤ꯫ ꯏꯟꯗꯣꯟ ꯄꯤꯁꯛꯅꯁꯨ ꯍꯥꯏꯔꯛꯏ, ꯊꯕꯛꯁꯨ ꯑꯩꯅ ꯑꯌꯥꯝꯕ ꯁꯨꯕꯅꯤ꯫ ꯏꯟꯗꯣꯟꯅ ꯂꯥꯛꯇꯅꯕ ꯍꯥꯏꯈ꯭ꯔꯅꯤ ꯍꯥꯏ꯫ ꯈꯪꯗꯦ, ꯑꯩꯒꯤ ꯂꯥꯏꯕꯛꯁꯦ ꯀꯔꯤꯅꯣ?" ꯊꯔꯣ ꯅꯨꯡꯉꯥꯏꯇꯅ, "ꯏꯆꯦ, ꯑꯩꯁꯨ ꯍꯧꯖꯤꯛꯇ ꯅꯤꯡꯉꯝꯂꯛꯇ꯭ꯔꯦ꯫ ꯍꯌꯦꯡꯗꯩ ꯑꯩꯁꯨ ꯏꯆꯦꯒꯤ ꯃꯇꯦꯡ ꯄꯥꯡꯂꯒꯦ꯫ ꯏꯆꯦꯅ ꯆꯠꯂꯤꯕꯗꯣ ꯑꯩꯁꯨ ꯌꯥꯎꯔꯒꯦ꯫ ꯇꯥ ꯈꯣꯏꯃꯨ꯫" "ꯌꯥꯔꯦ, ꯑꯩꯅ ꯃꯇꯤꯛ ꯆꯥꯗꯕ ꯅꯨꯄꯥ ꯑꯣꯏꯔꯨꯕꯗꯒꯤ ꯅꯈꯣꯏ ꯑꯅꯤꯕꯨ ꯑꯩꯅ ꯌꯥꯝ ꯋꯥꯍꯟꯈ꯭ꯔꯦ꯫ ꯌꯦꯡꯉꯣꯏ, ꯅꯈꯣꯏ ꯑꯅꯤꯃꯛ ꯊꯕꯛ ꯑꯃꯠꯇ ꯆꯠꯂꯅꯨ꯫ ꯑꯩ ꯍꯧꯖꯤꯛꯇꯤ ꯋꯥꯈꯜ ꯇꯥꯔꯦ꯫ ꯑꯩꯅ ꯊꯕꯛ ꯆꯠꯀꯅꯤ꯫ ꯅꯈꯣꯏ ꯑꯅꯤꯕꯨ ꯅꯨꯡꯉꯥꯏꯅ ꯊꯝꯂꯒꯦ꯫" ꯁꯈꯤ ꯃꯣꯃꯣꯟ ꯅꯣꯛꯆꯔꯛꯏ, ꯃꯥꯒꯤ ꯅꯨꯄꯥ ꯈꯣꯏꯃꯨꯅ ꯒ꯭ꯌꯥꯟ ꯇꯥꯔꯛꯄ ꯑꯁꯤꯗ꯫ ꯅꯨꯃꯤꯠ ꯑꯁꯤꯒꯤ ꯅꯣꯡꯉꯥꯟꯕꯗꯒꯤ ꯈꯣꯏꯃꯨ ꯊꯕꯛ ꯑꯐꯪ ꯑꯐꯪꯕ ꯁꯨꯕ ꯍꯧꯔꯛꯂꯝꯃꯤ꯫ ꯁꯈꯤꯁꯨ ꯊꯕꯛ ꯆꯠꯇ꯭ꯔꯦ꯫ ꯏꯃꯨꯡꯒꯤ ꯊꯕꯛ ꯏꯪꯈꯥꯡ ꯇꯧꯔꯤ꯫ ꯊꯔꯣꯁꯨ ꯌꯥꯎꯁꯤꯜꯂꯛꯏ꯫ ꯃꯈꯣꯏ ꯑꯅꯤꯁꯨ ꯄꯣꯛꯃꯤꯟꯅꯕ ꯑꯃꯒꯨꯝ ꯅꯨꯡꯁꯤꯅꯅ ꯂꯩꯃꯤꯟꯅꯩ꯫ ꯏꯪꯈꯣꯜꯗ ꯍꯦꯟꯖꯥꯡ ꯃꯇꯝ ꯃꯇꯝꯒꯤ ꯊꯥꯗꯨꯅ ꯌꯣꯜꯂꯤ꯫ ꯏꯃꯨꯡ ꯑꯁꯤ ꯍꯥꯟꯅꯒ ꯃꯥꯟꯅꯗ꯭ꯔꯦ꯫ ꯍꯧꯖꯤꯛꯇꯤ ꯇꯁꯦꯡꯅ ꯅꯨꯡꯉꯥꯏꯔꯛꯂꯦ꯫ ꯏꯕꯦꯇꯣꯝꯕꯤ ꯃꯤꯒꯤ ꯃꯥꯡꯅꯕ ꯇꯧꯔꯨꯕ ꯑꯗꯨꯅ ꯃꯁꯥ ꯑꯣꯏꯅ ꯃꯥꯡꯗꯨꯅ ꯂꯩꯔꯦ꯫ ꯁꯈꯤ ꯋꯥꯗꯨꯅꯇ ꯂꯥꯛꯂꯕꯅꯤ꯫ ꯍꯧꯖꯤꯛꯇꯤ ꯃꯄꯨꯔꯣꯏꯕ ꯒ꯭ꯌꯥꯟ ꯇꯥꯔꯛꯄꯗꯒꯤ ꯅꯨꯡꯉꯥꯏꯔꯦ꯫ ꯊꯔꯣꯁꯨ ꯆꯅꯗꯕꯤ ꯃꯧ ꯍꯜꯂꯛꯄꯤ ꯍꯥꯏꯅ ꯃꯤꯌꯥꯝꯅ ꯉꯥꯡꯅꯕꯗꯨ ꯍꯧꯖꯤꯛꯇꯤ ꯉꯥꯡꯅꯈꯤꯗ꯭ꯔꯦ꯫ ꯈꯣꯏꯃꯨ ꯍꯧꯖꯤꯛꯇꯤ ꯊꯕꯛ ꯁꯨꯕ ꯅꯣꯝꯕ ꯀꯟꯈ꯭ꯔꯦ꯫ ꯄꯩꯁꯥ ꯃꯈꯨꯠꯇ ꯊꯣꯛꯂꯦ꯫ ꯃꯔꯝ ꯑꯁꯤꯅ ꯑꯋꯥꯠꯄ ꯀꯔꯤꯁꯨ ꯂꯩꯇ ꯈꯣꯏꯃꯨꯒꯤ ꯏꯃꯨꯡ ꯑꯁꯤ ꯅꯨꯡꯉꯥꯏꯅ ꯄꯥꯟꯈꯤꯔꯝꯃꯤ꯫